ꯉꯁꯤꯁꯨ ꯃꯤꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯤ ꯄ꯭ꯔꯤꯟꯁꯤ ꯅꯥꯃꯩꯔꯥꯛꯄꯝ꯫ ꯋꯥꯔꯤ ꯑꯁꯤꯒꯤ ꯃꯃꯤꯡꯅ ꯍꯦꯂꯣꯏ ꯑꯍꯟ ꯇꯧꯉꯝꯕꯤ꯫ ꯌꯥꯝꯅ ꯀꯨꯏꯔꯕ ꯋꯥꯔꯤꯅꯤ꯫ ꯂꯥꯏ ꯍꯥꯛꯇꯛꯇꯒꯤ ꯂꯩꯔꯝꯂꯕꯤ ꯍꯦꯂꯣꯏ ꯃꯆꯤꯟ ꯃꯅꯥꯎ ꯇꯔꯦꯠ, ꯄꯥꯛ ꯆꯥꯎꯔꯕ ꯃꯤ ꯌꯥꯝꯅ ꯆꯪꯕ ꯉꯝꯗꯕ ꯎꯃꯪ ꯑꯃꯗ ꯄꯨꯟꯅ ꯂꯩꯃꯤꯟꯅꯔꯝꯃꯤ꯫ ꯃꯈꯣꯏ ꯇꯔꯦꯠꯃꯛ ꯇꯥꯏꯕꯪ ꯃꯤ ꯑꯣꯟꯕ ꯉꯝꯃꯤ꯫ ꯑꯗꯨ ꯑꯣꯏꯔꯕꯁꯨ ꯃꯈꯣꯏ ꯇꯣꯏꯅ ꯇꯥꯏꯕꯪ ꯃꯤꯗꯤ ꯑꯣꯜꯂꯝꯗꯦ꯫ ꯅꯣꯡꯃ ꯍꯦꯂꯣꯏ ꯑꯇꯣꯝꯕꯤꯗꯨ ꯎꯈꯥ ꯑꯃꯗ ꯐꯝꯗꯨꯅ ꯇꯨꯃꯤꯟꯅ ꯄꯣꯊꯥꯔꯝꯃꯤ꯫ ꯃꯆꯦ ꯑꯍꯟꯗꯨ ꯂꯥꯛꯂꯒ ꯍꯥꯏꯔꯛꯏ, "ꯀꯩꯗꯧꯔꯒꯦ ꯏꯅꯥꯎꯕꯣ? ꯏꯔꯥꯡ ꯂꯥꯡꯗꯦꯗ, ꯃꯆꯦ ꯑꯩꯒꯨꯝꯅ ꯈꯔꯁꯨ ꯈꯠꯂꯨꯗꯅ꯫" ꯍꯦꯂꯣꯏ ꯑꯇꯣꯝꯕꯤꯅ ꯈꯨꯝꯂꯛꯏ, "ꯇꯥꯅꯤꯡꯗ꯭ꯔꯦꯗ, ꯑꯍꯟ ꯑꯣꯏꯔꯕ ꯏꯆꯦꯅ ꯂꯩꯔꯤꯕ ꯅꯅꯥꯎꯁꯤꯡꯕꯨ ꯁꯦꯟꯅꯒꯦ ꯍꯥꯏꯗꯗꯅ ꯏꯆꯦꯅ ꯑꯣꯏꯅ ꯉꯥꯎꯗꯨꯅ ꯂꯩꯔꯦ꯫" ꯍꯦꯂꯣꯏ ꯑꯍꯟꯗꯣ ꯑꯇꯣꯝꯕꯤꯒꯤ ꯋꯥꯗꯨ ꯇꯥꯕꯗ ꯈꯔ ꯁꯥꯎꯅ ꯍꯥꯏꯔꯛꯏ, "ꯀꯔꯤ ꯑꯉꯥꯡꯅꯤꯒꯦ ꯁꯤꯗꯤ? ꯉꯥꯎꯖꯔꯨꯁꯣ, ꯂꯥꯡꯖꯔꯨꯁꯣ ꯍꯥꯏꯅ ꯑꯌꯥꯕ ꯄꯤꯕꯤꯕꯅꯤ, ꯌꯥꯗ꯭ꯔꯒ ꯇꯣꯛꯆꯔꯦꯗꯅ꯫" ꯋꯥꯍꯩ ꯑꯁꯤ ꯍꯥꯏꯔꯝꯂꯒ ꯍꯦꯂꯣꯏ ꯑꯍꯟ ꯑꯗꯨ ꯅꯣꯛ ꯅꯣꯛꯇꯨꯅ ꯆꯠꯈ꯭ꯔꯦ꯫ ꯍꯦꯂꯣꯏ ꯌꯥꯏꯃ ꯃꯤꯕꯨ ꯀꯤꯍꯟꯕ ꯈꯪꯍꯟꯕ ꯌꯥꯝꯅ ꯀꯜꯂꯤ꯫ ꯍꯦꯂꯣꯏ ꯌꯥꯏꯃꯅ ꯃꯤ ꯌꯥꯝꯅ ꯇꯥꯗꯕ ꯂꯝꯍꯥꯡ ꯑꯃꯗ ꯆꯠꯂꯤꯕ ꯅꯨꯄꯥ ꯑꯗꯨꯕꯨ ꯎꯔꯝꯃꯤ꯫ ꯃꯗꯨ ꯎꯕꯗ ꯅꯨꯄꯥ ꯑꯗꯨꯗ ꯅꯥꯁꯣꯟ ꯄꯤꯛꯅ, "ꯀꯗꯥꯏꯗ ꯆꯠꯂꯨꯕꯅꯣ?" ꯈꯣꯟꯖꯦꯜ ꯑꯗꯨ ꯇꯥꯕꯗ ꯅꯨꯄꯥ ꯑꯗꯨ ꯀꯤꯔꯞꯅ, "ꯀꯅꯥꯅꯣ? ꯀꯅꯥꯅꯣ ꯑꯩꯕꯨ ꯂꯛꯅꯔꯤꯁꯤꯕꯣ? ꯀꯤꯕꯅꯁꯨ ꯂꯣꯏꯔꯦꯗ ꯑꯩꯗꯤ꯫ ꯁ꯭ꯋꯥꯏꯁꯦ ꯍꯥꯏꯅꯕꯤ ꯃꯐꯝꯒꯗꯣ ꯑꯣꯏꯔꯖꯥꯠꯂꯥ? ꯃꯇꯨꯡꯗ ꯆꯠꯄ ꯌꯥꯕ ꯂꯝꯕꯤ ꯅꯠꯇꯦ꯫" ꯅꯨꯄꯥ ꯑꯗꯨ ꯀꯤꯈꯤꯕꯅ ꯋꯥ ꯉꯥꯡꯕ ꯊꯣꯛꯇ꯭ꯔꯦ꯫ ꯃꯗꯨꯗꯒꯤ ꯃꯥ ꯊꯋꯥꯏꯇꯕꯨ ꯍꯤꯡꯍꯧꯔꯗꯤ ꯍꯥꯏꯗꯨꯅ ꯆꯦꯟꯈ꯭ꯔꯦ꯫ ꯃꯇꯧꯗꯨ ꯎꯕꯗ ꯍꯦꯂꯣꯏ ꯌꯥꯏꯃ, "ꯀꯌꯥꯗ ꯀꯤꯒꯟꯈ꯭ꯔꯕ ꯇꯥꯏꯕꯪ ꯃꯤꯅꯣ! ꯃꯁꯤꯒꯤ ꯐꯤꯕꯝꯁꯤꯅ ꯂꯩꯕꯥꯛꯀ ꯄꯥꯟꯕ ꯁꯥꯔꯗꯅ꯫" ꯅꯣꯛ ꯅꯣꯛꯇꯅ ꯍꯦꯂꯣꯏ ꯌꯥꯏꯃ ꯑꯗꯨ ꯃꯌꯨꯝ ꯃꯥꯏꯀꯩ ꯇꯝꯂꯛꯂꯦ꯫ ꯀꯗꯥꯏꯗꯒꯤ ꯂꯧꯔꯨꯔꯤꯕ ꯆꯥꯅ ꯊꯛꯅꯕ ꯃꯌꯥꯝꯅꯣ? ꯍꯦꯂꯣꯏ ꯑꯍꯟꯗꯨꯅ ꯆꯥꯅꯅꯕ ꯃꯌꯥꯝꯒꯤ ꯃꯔꯛꯇ ꯐꯝꯂꯗꯨꯅ, "ꯅꯈꯣꯏ ꯇꯔꯨꯛꯁꯨ ꯆꯥꯔꯨ ꯂꯥꯛꯑꯣꯗꯅ, ꯑꯍꯥꯎꯕ ꯃꯌꯥꯝ ꯑꯃ ꯄꯨꯔꯛꯂꯦ, ꯂꯨꯍꯣꯡꯕꯒꯤ ꯀꯕꯣꯛꯁꯨ ꯌꯥꯎꯔꯤ꯫ ꯂꯥꯛꯑꯣꯅꯦ ꯅꯣꯏꯕꯣ꯫" ꯍꯦꯂꯣꯏ ꯇꯔꯨꯛ ꯑꯗꯨꯅ ꯃꯆꯦꯗ ꯄꯨꯂꯞ ꯑꯣꯟꯁꯤꯜꯂꯒ ꯍꯥꯏꯔꯛꯏ, "ꯀꯗꯥꯏꯗꯒꯤꯕꯨ ꯂꯧꯔꯨꯔꯤꯕꯅꯣ ꯈꯪꯗꯦ, ꯅꯤꯔꯒ ꯂꯧꯔꯛꯄꯗꯤ ꯅꯠꯇ꯭ꯔꯦ, ꯍꯨꯔꯥꯜꯂꯛꯄ ꯁꯣꯏꯗꯅ ꯑꯣꯏꯔꯤꯅꯤ꯫ ꯃꯆꯦ ꯑꯍꯟ ꯑꯗꯨꯅ ꯁꯥꯎꯅ, "ꯀꯔꯤꯅꯣ ꯍꯨꯔꯥꯟꯕ ꯀꯥꯏꯗꯦ? ꯅꯈꯣꯏꯕꯨ ꯂꯥꯝꯂꯝꯒꯗ꯭ꯔꯥ ꯍꯥꯏꯗꯨꯅ ꯑꯩꯅ ꯌꯥꯝꯅ ꯋꯥꯅ ꯄꯨꯔꯛꯂꯤꯕꯅꯤ꯫" ꯍꯦꯂꯣꯏ ꯑꯇꯣꯝꯕꯤ ꯑꯗꯨꯅ, "ꯑꯗꯨꯒ ꯑꯩꯈꯣꯏꯗꯤ ꯀꯔꯤꯒꯤ ꯅꯤꯔꯒ ꯆꯥꯗꯣꯏꯕ? ꯏꯆꯦ, ꯑꯩꯈꯣꯏꯁꯦ ꯇꯥꯏꯕꯪ ꯃꯤꯑꯣꯏꯕꯒꯤ ꯃꯤꯠꯌꯦꯡ ꯃꯈꯥꯗ ꯂꯩꯔꯤꯕꯅꯤ꯫ ꯑꯩꯈꯣꯏꯅ ꯃꯈꯣꯏꯒꯤ ꯃꯥꯌꯣꯛꯇ ꯂꯩꯔꯕꯗꯤ ꯑꯩꯈꯣꯏꯗꯤ ꯑꯋꯥ ꯆꯩꯊꯦꯡ ꯀꯌꯥ ꯑꯃ ꯁꯣꯏꯗꯅ ꯐꯪꯒꯅꯤ꯫" ꯍꯦꯂꯣꯏ ꯃꯔꯤꯁꯨꯕꯤ ꯑꯗꯨꯅ ꯑꯃꯨꯛ ꯍꯥꯏꯔꯛꯂꯝꯃꯤ, "ꯆꯨꯝꯃꯤ, ꯏꯅꯥꯎꯅ ꯍꯥꯏꯔꯤꯕꯁꯦ, ꯑꯩꯈꯣꯏꯅ ꯍꯤꯡꯂꯤꯕꯁꯦ ꯃꯈꯣꯏ ꯂꯩꯕꯒꯤꯅꯤ꯫" ꯍꯦꯂꯣꯏ ꯑꯍꯟꯗꯣ ꯁꯥꯎꯅ ꯍꯥꯏꯔꯛꯏ, "ꯌꯥꯔꯦꯗ, ꯅꯈꯣꯏꯒꯤ ꯋꯥꯗꯣ꯫ ꯇꯥꯏꯕꯪ ꯃꯤ ꯉꯥꯛꯇ ꯉꯥꯏꯈ꯭ꯔꯦ, ꯀꯩꯗꯧꯕꯒꯤ ꯃꯣꯏꯒꯤ ꯃꯄꯥꯟ ꯇꯥꯡꯗꯣꯏꯅꯣ?" ꯍꯦꯂꯣꯏ ꯑꯇꯣꯝꯕꯤꯅ, "ꯃꯈꯣꯏ ꯂꯩꯔꯝꯕꯒꯤ ꯅꯠꯇ꯭ꯔꯣ ꯏꯆꯦꯅ ꯄꯨꯔꯛꯂꯤꯕ ꯃꯌꯥꯝꯗꯣ?" ꯍꯦꯂꯣꯏ ꯑꯍꯟ ꯑꯗꯨꯅ ꯑꯃꯨꯛ, "ꯌꯥꯔꯦꯗ, ꯅꯈꯣꯏꯒ ꯉꯥꯡꯅꯕ ꯉꯝꯖꯄꯣꯠ ꯅꯠꯇꯦ, ꯈꯗꯥꯡ ꯆꯣꯛꯂꯒ ꯇꯣꯛꯀꯅꯤ꯫ ꯆꯠꯂꯣ ꯌꯥꯔꯦ, ꯅꯈꯣꯏ ꯅꯈꯣꯏꯒꯤ ꯑꯄꯥꯝꯕ ꯇꯧꯅꯤꯡꯕ ꯇꯧꯔꯨꯔꯣ꯫" ꯃꯅꯥꯎꯁꯤꯡ ꯑꯗꯨ ꯃꯆꯦꯗ ꯄꯩꯔꯞꯅ ꯌꯦꯡꯂꯝꯂꯒ ꯑꯗꯨꯃꯛ ꯃꯥꯒꯤ ꯃꯥꯒꯤ ꯊꯣꯛꯄ ꯆꯠꯅꯈ꯭ꯔꯦ꯫ ꯍꯦꯂꯣꯏ ꯑꯇꯣꯝꯕꯤ ꯊꯋꯥꯏ ꯅꯨꯡꯉꯥꯏꯇꯅ ꯃꯊꯟꯇ ꯍꯥꯏꯖꯩ, "ꯌꯥꯔꯔꯣꯏꯗ, ꯑꯩꯈꯣꯏꯒꯤ ꯍꯦꯂꯣꯏ ꯀꯥꯡꯂꯨꯞꯁꯦ ꯈꯔ ꯂꯩꯔꯕꯗꯤ ꯑꯩꯈꯣꯏ ꯄꯨꯟꯅ ꯏꯔꯣꯜꯅꯨꯡꯗ ꯁꯣꯏꯗꯅ ꯂꯨꯞꯈ꯭ꯔꯅꯤ꯫" ꯍꯦꯂꯣꯏ ꯑꯇꯣꯝꯕꯤ ꯎꯊꯛꯇ ꯇꯣꯡꯗꯨꯅ ꯐꯝꯂꯤ꯫ ꯃꯍꯥꯛꯇꯤ ꯍꯦꯂꯣꯏ ꯑꯇꯩꯒ ꯃꯥꯟꯅꯗꯦ, ꯃꯤꯒꯤ ꯋꯥꯈꯜ ꯆꯦꯟꯕꯒꯨꯝ ꯇꯧꯏ꯫ ꯂꯌꯥꯝꯅ ꯈꯠꯂꯤ ꯍꯥꯏꯅꯔꯤꯕ ꯍꯦꯂꯣꯏ ꯑꯇꯣꯝꯕꯤ ꯑꯗꯨꯝꯅ ꯃꯍꯥꯛꯇꯤ ꯅꯣꯡꯃꯇꯁꯨ ꯈꯠꯂꯨꯗꯦ꯫ ꯀꯔꯤ ꯂꯥꯏꯅꯕꯨ ꯑꯣꯜꯂꯛꯄꯅꯣ ꯈꯪꯗꯦ, ꯍꯦꯂꯣꯏ ꯑꯇꯩꯗꯒꯤ ꯌꯥꯝꯅ ꯇꯣꯉꯥꯜꯂꯤ꯫ ꯍꯦꯂꯣꯏ ꯌꯥꯏꯃꯅ ꯍꯥꯏꯔꯛꯂꯝꯃꯤ, "ꯏꯆꯦ ꯑꯍꯟꯁꯦ ꯌꯥꯝꯅ ꯀꯥ ꯑꯃ ꯍꯦꯟꯃꯜꯂꯤ꯫ ꯃꯍꯥꯛ ꯅꯣꯡꯃꯗꯤ ꯇꯥꯏꯕꯪ ꯃꯤꯑꯣꯏꯕꯒꯤ ꯆꯩꯊꯦꯡ ꯁꯣꯏꯗꯅ ꯐꯪꯂꯛꯀꯅꯤ꯫" ꯃꯆꯦ ꯌꯥꯏꯃꯒꯤ ꯋꯥꯗꯨꯗ ꯑꯃꯅ ꯑꯃꯨꯛ ꯃꯇꯦꯡ ꯄꯥꯡꯁꯤꯜꯂꯤ, "ꯁꯣꯏꯗ꯭ꯔꯕꯅꯤ, ꯉꯥꯏꯔꯤꯕꯅꯤ ꯑꯩꯗꯤ ꯃꯗꯨꯒꯤ ꯃꯇꯝꯗꯣ꯫" ꯑꯌꯨꯛꯀꯤ ꯃꯇꯝꯅꯤ, ꯃꯈꯣꯏ ꯃꯆꯤꯟ ꯃꯅꯥꯎ ꯇꯔꯨꯛ ꯄꯨꯟꯅ ꯁꯥꯟꯅꯔꯤ꯫ ꯑꯍꯟꯗꯤ ꯉꯟꯅ ꯀꯣꯏꯕ ꯑꯗꯨꯝ ꯆꯠꯈ꯭ꯔꯦ꯫ ꯅꯨꯄꯥꯒ ꯎꯕ ꯌꯥꯕ ꯅꯠꯇꯦ, ꯃꯥꯅ ꯀꯣꯏꯄꯨ ꯄꯨꯗꯧꯔꯤꯕꯅꯤ꯫ ꯑꯁꯣꯝꯗꯅ ꯎꯃꯪ ꯑꯗꯨꯗꯒꯤ ꯈꯔ ꯆꯠꯂꯒ ꯈꯨꯜ ꯑꯃ ꯂꯩꯔꯝꯃꯤ꯫ ꯃꯗꯨꯗ ꯄꯥꯃꯦꯜ ꯀꯧꯕ ꯃꯁꯛ ꯃꯇꯧ ꯐꯖꯕ ꯅꯨꯄꯥ ꯑꯃꯁꯨ ꯂꯩꯔꯝꯃꯤ꯫ ꯅꯨꯄꯤ ꯄꯨꯝꯅꯃꯛꯅ ꯉꯥꯎꯅꯗꯕ ꯂꯩꯇꯦ꯫ ꯄꯥꯃꯦꯜꯒꯤ ꯃꯃꯥ ꯃꯄꯥ ꯑꯅꯤꯃꯛ ꯂꯩꯈꯤꯗ꯭ꯔꯦ꯫ ꯄꯤꯛꯂꯤꯉꯩꯗꯒꯤ ꯃꯅꯦꯅ ꯌꯣꯛꯂꯛꯄꯅꯤ꯫ ꯄꯥꯃꯦꯜꯅ, "ꯏꯅꯦ, ꯌꯨꯝꯁꯦ ꯁꯣ ꯂꯣꯜꯂꯝꯕꯅꯤ, ꯈꯔ ꯌꯦꯡꯕꯤꯔꯝꯃꯨ꯫ ꯑꯩ ꯑꯁ꯭ꯋꯥꯏ ꯐꯥꯎꯕꯗ ꯉꯥꯏꯍꯥꯛꯇ ꯆꯠꯂꯨꯈꯤꯒꯦ꯫" ꯑꯁꯪꯕꯤꯅ, "ꯍꯣꯏ, ꯍꯣꯏ, ꯄꯪꯊꯦꯡꯗꯤ ꯊꯦꯡꯂꯛꯀꯅꯨꯀꯣ꯫" ꯑꯁꯪꯕꯤ ꯄꯥꯃꯦꯜꯒ ꯄꯨꯟꯅ ꯂꯩꯃꯤꯟꯅꯗꯦ, ꯑꯗꯨꯕꯨ ꯌꯨꯝꯗꯤ ꯊꯪꯅꯩ꯫ ꯃꯆꯥ ꯁꯛꯅ ꯌꯣꯛꯆꯔꯛꯄꯅꯤ ꯃꯍꯥꯛꯅ꯫ ꯄꯥꯃꯦꯜ ꯂꯝꯕꯤꯗ ꯑꯁꯨꯝ ꯂꯥꯛꯄ ꯍꯧꯔꯛꯂꯝꯃꯤ꯫ ꯂꯩꯀꯥꯏꯒꯤ ꯂꯩꯁꯥꯕꯤ ꯃꯌꯥꯝꯅ ꯃꯥꯕꯨ ꯂꯥꯛꯄꯗ ꯍꯔꯥꯎꯅ ꯌꯦꯡꯖꯩ꯫ ꯂꯩꯁꯥꯕꯤ ꯃꯌꯥꯝꯗꯨꯒꯤ ꯃꯔꯛꯇꯒꯤ ꯇꯣꯝꯕꯤꯅ ꯍꯥꯏꯔꯛꯂꯝꯃꯤ, "ꯇꯥ ꯄꯥꯃꯦꯜ, ꯀꯗꯥꯏꯗ ꯆꯠꯂꯨꯕꯅꯣ? ꯁꯤꯡꯖꯨ ꯆꯥꯈꯤꯁꯦ꯫" ꯄꯥꯃꯦꯜ ꯅꯨꯄꯤ ꯌꯥꯝꯅ ꯂꯣꯏꯅꯗꯦ꯫ ꯂꯩꯀꯥꯏꯒꯤ ꯅꯨꯄꯤꯁꯤꯡꯅ ꯃꯉꯣꯟꯗ ꯉꯥꯎꯖꯕ ꯈꯛꯇꯅꯤ꯫ ꯑꯗꯨꯕꯨ ꯃꯥꯒꯤ ꯊꯃꯣꯏꯅ ꯈꯣꯏꯗꯥꯕꯗꯤ ꯑꯃꯠꯇ ꯌꯥꯎꯔꯝꯗꯦ꯫ ꯄꯥꯃꯦꯜꯅ, "ꯌꯥꯔꯅꯤꯗ, ꯏꯆꯜꯈꯣꯏ ꯑꯗꯨꯝ ꯆꯥꯖꯔꯣ, ꯑꯩꯗꯤ ꯊꯕꯛ ꯑꯃ ꯆꯠꯂꯨꯒꯦꯅ ꯊꯣꯛꯂꯛꯄꯅꯤ꯫" ꯃꯈꯣꯏꯗ ꯌꯦꯡꯂꯝꯗꯅ ꯄꯥꯃꯦꯜ ꯑꯗꯨꯃꯛ ꯆꯠꯈ꯭ꯔꯦ꯫ ꯃꯍꯥꯛꯅ ꯆꯠꯂꯤꯕꯗꯣ ꯃꯍꯥꯛꯀꯤ ꯃꯔꯨꯞ ꯃꯉꯥꯜ ꯍꯣꯏꯒꯤ ꯃꯌꯨꯝꯗꯅꯤ꯫ "ꯏꯇꯥꯎ, ꯏꯇꯥꯎ ꯃꯉꯥꯜ, ꯏꯇꯥꯎ ꯃꯉꯥꯜꯕꯨ ꯂꯩꯇꯕ ꯖꯥꯠꯂꯥ?" ꯃꯉꯥꯜꯒꯤ ꯃꯃꯥ ꯊꯝꯕꯥꯜꯅ ꯃꯄꯥꯟꯗ ꯀꯧꯕꯗꯨ ꯇꯥꯔꯗꯨꯅ ꯊꯣꯛꯂꯛꯂꯝꯃꯤ꯫ "ꯍꯩꯃꯥ, ꯏꯆꯥ ꯄꯥꯃꯦꯜꯅꯤꯗꯅ, ꯀꯔꯤꯒꯤ ꯀꯧꯗꯨꯅ ꯑꯃꯨꯛ ꯂꯩꯔꯤꯕꯅꯣ? ꯍꯦꯛꯇ ꯆꯪꯂꯛꯎ ꯌꯥꯗ꯭ꯔꯣ? ꯏꯕꯨꯡꯉꯣ ꯃꯉꯥꯜ, ꯅꯇꯥꯎ ꯂꯥꯛꯏꯅꯦ, ꯑꯃꯨꯛꯇ ꯊꯣꯛꯂꯛꯎ꯫" ꯃꯉꯥꯜ ꯃꯥꯒꯤ ꯀꯥꯗꯒꯤ ꯊꯣꯛꯂꯛꯂꯒ ꯄꯥꯃꯦꯜꯗ ꯆꯦꯠꯅ ꯀꯣꯟꯁꯤꯜꯂꯒ ꯍꯥꯏꯔꯛꯏ, "ꯎꯗꯕ ꯌꯥꯝꯅ ꯀꯨꯏꯔꯦ ꯏꯇꯥꯎ, ꯈꯔ ꯇꯣꯏꯅ ꯂꯥꯛꯎ꯫ ꯏꯊꯟꯇ ꯏꯃꯨꯡꯗ ꯂꯩꯕ ꯇꯜꯂꯤ꯫ ꯏꯕꯥꯅꯤ ꯁꯨꯔꯗꯤ ꯀꯣꯏꯕ ꯌꯥꯏꯗꯅ꯫" ꯄꯥꯃꯦꯜꯅ, "ꯂꯥꯛꯀꯦ ꯇꯧꯕꯅꯤ ꯏꯇꯥꯎ, ꯍꯦꯛꯇ ꯌꯥꯗꯦ꯫ ꯑꯩꯅ ꯑꯣꯏꯅ ꯏꯃꯨꯡꯗꯣ ꯂꯣꯏꯅ ꯄꯨꯔꯒ ꯂꯩꯔꯦ꯫" ꯃꯉꯥꯜꯅ, "ꯅꯪꯗꯤ ꯅꯁꯛꯁꯨ ꯌꯥꯝꯅ ꯐꯖꯩ, ꯅꯨꯄꯤ ꯑꯃ ꯊꯤꯔꯁꯤ, ꯏꯃꯨꯡꯒꯤ ꯑꯋꯥꯠꯄ ꯃꯦꯟꯁꯤꯟꯅꯕ꯫" ꯄꯥꯃꯦꯜꯅ, "ꯀꯗꯥꯏꯗꯒꯤꯅꯣꯗ ꯏꯇꯥꯎ, ꯂꯩꯔꯤꯕ ꯌꯨꯝꯒꯤ ꯐꯤꯕꯝꯗꯨꯒ ꯐꯔꯛ ꯑꯃ ꯏꯇꯥ ꯇꯥꯅꯤꯗ꯫ ꯑꯗꯣ ꯑꯩ ꯅꯪꯒ ꯋꯥꯔꯤ ꯈꯔ ꯁꯥꯟꯅꯒꯦ ꯍꯥꯏꯗꯅ ꯂꯥꯛꯄꯅꯤ꯫" ꯃꯉꯥꯜꯅ, "ꯍꯦꯛꯇ ꯍꯥꯏꯔꯛꯑꯣ ꯏꯇꯥꯎ, ꯅꯪꯅꯕꯨ ꯍꯥꯏꯔꯕꯗꯤ ꯑꯩꯗꯤ ꯍꯦꯛꯇ ꯌꯥꯔꯗꯕꯅꯤ꯫" ꯄꯥꯃꯦꯜꯅ ꯃꯈꯥ ꯇꯥꯔꯛꯏ, "ꯅꯪ ꯑꯩ ꯄꯨꯟꯅ ꯏꯃꯨꯡ ꯄꯨꯕ ꯉꯝꯅꯕ ꯆꯤꯡꯗ ꯎ ꯌꯥꯟꯕ ꯆꯠꯁꯦ ꯍꯥꯏꯒꯦ ꯇꯧꯕꯅꯤ꯫ ꯅꯪꯕꯨ ꯌꯥꯒꯗ꯭ꯔꯣ? ꯌꯥꯔꯣꯏꯗꯕ ꯑꯣꯏꯔꯒꯅ ꯑꯩ ꯏꯊꯟꯇ ꯆꯠꯀꯦ ꯇꯧꯕꯅꯤ꯫" ꯃꯉꯥꯜꯅ, "ꯌꯥꯏ, ꯑꯗꯨꯗꯤ ꯑꯅꯛꯄ ꯆꯤꯡ ꯑꯃꯗ ꯆꯠꯂꯒ ꯑꯗꯨꯝ ꯌꯥꯅꯤ ꯀꯩꯅꯣ꯫" ꯊꯝꯕꯥꯜꯅ, "ꯄꯥꯃꯦꯜ, ꯅꯪꯕꯨ ꯆꯥꯛꯀ ꯆꯥꯔꯛꯂꯕ꯭ꯔꯣ? ꯏꯃꯥꯍꯣꯏꯗ ꯄꯨꯟꯅ ꯆꯥꯈ꯭ꯔꯁꯤꯗꯅ꯫" ꯃꯉꯥꯜꯗꯣ ꯃꯃꯥꯅ ꯍꯥꯏꯕꯗꯨ ꯂꯣꯏꯕꯒ ꯑꯃꯨꯛ ꯍꯥꯏꯔꯛꯂꯝꯃꯤ, "ꯍꯣꯏꯅꯦ ꯏꯇꯥꯎ, ꯀꯨꯏꯔꯦ ꯑꯩꯈꯣꯏꯗ ꯆꯥꯛꯀ ꯆꯥꯈꯤꯗꯕ꯫ ꯄꯨꯈꯝ ꯑꯃꯠꯇꯗ ꯄꯨꯟꯅ ꯆꯥꯃꯤꯟꯅꯈꯤꯕꯗꯣ ꯅꯤꯡꯁꯤꯡꯂꯛꯏ꯫ ꯌꯥꯗꯕ ꯌꯥꯔꯣꯏꯀꯣ ꯏꯇꯥꯎ, ꯉꯁꯤꯗꯤ ꯑꯩꯈꯣꯏꯗ ꯆꯥꯈ꯭ꯔꯗꯕꯅꯤ꯫" ꯄꯥꯃꯦꯜ ꯃꯥꯒꯤ ꯃꯔꯨꯞꯀꯤ ꯋꯥꯗꯨ ꯅꯥꯊꯩꯕ ꯉꯝꯗ꯭ꯔꯦ, ꯑꯗꯨꯅ ꯍꯣꯏ ꯍꯥꯏꯅ ꯍꯥꯏꯗꯣꯛꯈ꯭ꯔꯦ꯫ "ꯏꯇꯥꯎ ꯃꯉꯥꯜ, ꯎ ꯌꯥꯟꯕ ꯆꯠꯄꯗꯣ ꯍꯌꯦꯡꯗꯒꯤ ꯆꯠꯂꯁꯤ꯫ ꯈꯔ ꯉꯟꯅ ꯑꯣꯏꯅ ꯆꯠꯁꯤ, ꯑꯌꯨꯛꯀꯤ ꯅꯨꯡꯁꯥ ꯊꯣꯛꯇ꯭ꯔꯤꯉꯩꯗ꯫" ꯑꯁꯣꯝꯗꯅ ꯍꯦꯂꯣꯏ ꯑꯍꯟ ꯑꯗꯨ ꯅꯨꯄꯥ ꯑꯃꯕꯨ ꯐꯥꯗꯨꯅ ꯀꯣꯏꯄꯨ ꯄꯨꯗꯨꯅ ꯋꯥꯔꯤ ꯋꯥꯇꯥꯏ ꯀꯌꯥ ꯑꯃ ꯁꯥꯟꯅꯔꯤ꯫ ꯇꯥꯏꯕꯪ ꯃꯤꯅ ꯆꯥꯍꯩꯗꯕ ꯆꯤꯟꯖꯥꯛ ꯀꯌꯥ ꯑꯃꯁꯨ ꯄꯤꯖꯔꯤ꯫ ꯅꯨꯄꯥ ꯑꯗꯨꯒꯤ ꯃꯇꯧꯗꯨ ꯎꯕꯗ ꯍꯦꯂꯣꯏ ꯑꯇꯣꯝꯕꯤꯗꯤ ꯌꯦꯡꯕ ꯉꯝꯗ꯭ꯔꯦ꯫ ꯃꯥꯗꯤ ꯅꯣꯡꯃꯇ ꯃꯤꯕꯨ ꯆꯦꯟꯗꯨꯅ ꯑꯃꯨꯛꯇ ꯆꯠꯂꯛꯇ꯭ꯔꯤ꯫ ꯍꯦꯂꯣꯏ ꯑꯍꯟꯗꯨꯅ ꯅꯨꯄꯥ ꯑꯗꯨꯗ ꯍꯥꯏꯔꯛꯂꯝꯃꯤ, "ꯅꯨꯡꯉꯥꯏꯕ꯭ꯔꯥ ꯑꯩꯒ ꯂꯩꯕꯁꯦ? ꯀꯣꯏꯕꯁꯨ ꯑꯗꯨꯝ ꯄꯨꯕꯤꯕꯅꯤ꯫ ꯑꯩꯗꯤ ꯑꯍꯥꯎꯕꯁꯨ ꯃꯌꯥꯝ ꯑꯃ ꯄꯤꯖꯩꯀꯣ ꯅꯉꯣꯟꯗ꯫" ꯅꯨꯄꯥ ꯑꯗꯣ ꯀꯔꯤꯁꯨ ꯈꯨꯝꯂꯛꯇꯦ꯫ ꯃꯥꯒꯤ ꯊꯣꯛꯄ ꯃꯃꯤꯠ ꯃꯅꯥ ꯌꯨꯡꯈꯠꯇꯨꯅ ꯑꯗꯨꯃꯛ ꯂꯩꯔꯤ꯫ ꯍꯦꯂꯣꯏ ꯑꯇꯣꯝꯕꯤ ꯑꯗꯣ ꯌꯦꯡꯕ ꯉꯝꯂꯛꯇ꯭ꯔꯗꯨꯅ, "ꯌꯥꯔꯦꯗ ꯏꯆꯦ, ꯈꯔ ꯈꯤꯠ ꯍꯦꯟꯃꯜꯂꯦ꯫ ꯀꯔꯤꯅꯣ ꯇꯧꯔꯤꯗꯨꯕꯣ?" ꯍꯦꯂꯣꯏ ꯑꯍꯟ ꯑꯗꯨꯅ, "ꯀꯔꯤꯅꯣ? ꯑꯩꯅ ꯇꯧꯕ ꯊꯕꯛꯇ ꯌꯦꯠꯂꯛꯀꯅꯨ꯫ ꯅꯪꯗꯤ ꯅꯨꯄꯥꯒ ꯑꯃꯠꯇ ꯐꯪꯗ꯭ꯔꯕꯅꯤꯅ ꯀꯜꯂꯛꯏ ꯑꯣꯏꯔꯝꯒꯅꯤ꯫" ꯍꯦꯂꯣꯏ ꯑꯇꯣꯝꯕꯤ ꯑꯗꯨꯅ ꯃꯥꯟꯅꯕꯗ ꯑꯣꯏꯔꯔꯣꯏ ꯈꯟꯗꯨꯅ ꯃꯅꯤꯡ ꯇꯧꯖꯔꯁꯅꯨ ꯍꯥꯏꯅ ꯊꯝꯂꯝꯂꯦ꯫ ꯁꯣꯝꯗꯅ, "ꯃꯉꯥꯜ, ꯑꯩ ꯑꯃꯨꯛ ꯆꯠꯅꯕ ꯇꯧꯔꯒꯦ, ꯃꯇꯝꯁꯦ ꯁꯨꯝ ꯊꯦꯡꯖꯤꯜꯂꯛꯑꯦ꯫ ꯑꯗꯣ ꯍꯌꯦꯡ ꯉꯟꯅ ꯆꯠꯀꯗꯕꯅꯤ, ꯀꯥꯎꯒꯅꯨ꯫" ꯃꯉꯥꯜꯅ, "ꯍꯣꯏ, ꯍꯣꯏ꯫" ꯑꯁꯨꯝ ꯍꯥꯏꯗꯨꯅ ꯋꯥꯔꯤ ꯁꯥ ꯁꯥꯗꯨꯅ ꯄꯥꯃꯦꯜꯕꯨ ꯃꯇꯦꯛ ꯑꯃ ꯊꯤꯟꯗꯣꯛꯂꯝꯃꯤ꯫ ꯄꯥꯃꯦꯜꯒꯤ ꯃꯆꯟꯅꯨꯄꯤ ꯃꯕꯣꯛꯈꯣꯏꯗ ꯅꯍꯥꯟ ꯃꯈꯩ ꯂꯩꯔꯨꯕꯅꯤ, ꯑꯗꯨꯕꯨ ꯉꯁꯤꯗꯤ ꯃꯌꯨꯝꯗ ꯍꯜꯂꯛꯂꯦ꯫ ꯅꯨꯃꯤꯗꯥꯡꯒꯤ ꯃꯇꯝꯅꯤ꯫ ꯃꯆꯟꯅꯨꯄꯤ ꯊꯥꯖ ꯆꯥꯛꯈꯨꯝꯗ ꯆꯥꯛ ꯊꯣꯡꯂꯤ꯫ ꯄꯥꯃꯦꯜꯅ, "ꯏꯆꯜ ꯂꯥꯛꯄꯁꯦ ꯌꯥꯝꯅ ꯅꯨꯡꯉꯥꯏꯔꯦ꯫ ꯑꯩ ꯆꯥꯛ ꯊꯦꯡꯅ ꯆꯥꯔꯔꯣꯏ꯫" ꯊꯥꯖꯅ, "ꯑꯦ, ꯑꯩ ꯂꯥꯛꯄꯒꯤ ꯍꯔꯥꯎꯕ ꯅꯠꯇꯕ, ꯆꯥꯛ ꯊꯣꯡꯕꯒꯤ ꯍꯔꯥꯎꯔꯤꯕ? ꯑꯗꯨꯗꯤ ꯑꯩ ꯑꯃꯨꯛ ꯆꯠꯈ꯭ꯔꯅꯤ꯫ ꯅꯊꯟꯇ ꯂꯩꯍꯧꯔꯣ꯫ ꯅꯊꯟꯇ ꯂꯩꯕꯗꯣ ꯅꯨꯡꯉꯥꯏꯔꯔꯣꯏ ꯍꯥꯏꯕꯒꯤ ꯂꯥꯛꯄꯤꯕꯅꯤ꯫ ꯕꯨꯕꯣꯛꯅꯗꯤ ꯆꯠꯈꯤꯅꯣ ꯍꯥꯏꯕꯅꯤ꯫" ꯄꯥꯃꯦꯜꯅ ꯃꯆꯟꯗ ꯌꯦꯡꯂꯒ, "ꯁꯤꯗꯒꯤꯗꯤ ꯆꯠꯄꯒ ꯑꯝꯇ ꯌꯥꯔꯔꯣꯏ꯫ ꯏꯕꯨꯡꯒꯤ ꯅꯥꯛꯇ ꯅꯨꯡꯉꯥꯏꯅ ꯊꯝꯂꯗꯕꯅꯤ꯫ ꯅꯪ ꯂꯥꯛꯂꯕꯅꯤꯅ ꯊꯕꯛ ꯁꯨꯕ ꯃꯌꯥꯝ ꯑꯃ ꯆꯠꯂꯗꯕꯅꯤ꯫ ꯑꯗꯨꯒ ꯏꯆꯜꯒꯤ ꯑꯋꯥꯠꯄ ꯑꯃꯠꯇ ꯂꯩꯍꯜꯂꯔꯣꯏ꯫" ꯅꯨꯃꯤꯗꯥꯡꯗꯨꯃ ꯃꯆꯤꯟ ꯃꯅꯥꯎ ꯍꯔꯥꯎꯅ ꯋꯥꯔꯤ ꯀꯌꯥ ꯑꯃ ꯁꯥꯟꯅꯗꯨꯅ ꯆꯥꯛ ꯆꯥꯃꯤꯟꯅꯔꯤ꯫ ꯆꯥꯛ ꯇꯣꯛꯂꯕ ꯃꯇꯨꯡ ꯃꯈꯣꯏ ꯑꯅꯤ ꯇꯨꯝꯅꯕꯅꯤ ꯍꯥꯏꯗꯨꯅ ꯃꯥꯒꯤ ꯃꯥꯒꯤ ꯐꯃꯨꯡꯗ ꯆꯪꯅꯈ꯭ꯔꯦ꯫ ꯄꯥꯃꯦꯜꯒꯤ ꯄꯨꯟꯁꯤꯗ ꯑꯃꯨꯛꯇ ꯊꯣꯛꯇ꯭ꯔꯤꯕ ꯊꯧꯗꯣꯛꯅꯤ ꯃꯗꯨꯗꯤ꯫ ꯃꯥꯒꯤ ꯃꯪꯂꯥꯟꯗ ꯃꯃꯥꯅ ꯂꯥꯛꯇꯨꯅ ꯑꯁꯨꯝꯅ ꯍꯥꯏꯔꯝꯃꯤ, "ꯏꯃꯥꯒꯤ ꯑꯆꯧꯕ, ꯏꯆꯥꯕꯨ ꯌꯥꯝꯅ ꯋꯥꯔꯕ꯭ꯔꯥꯅꯦ? ꯏꯃꯥ ꯌꯥꯝꯅ ꯂꯥꯜꯂꯦ꯫ ꯑꯩꯅ ꯄꯤꯛꯂꯤꯕ ꯅꯈꯣꯏ ꯑꯅꯤꯕꯨ ꯍꯨꯟꯗꯣꯛꯇꯨꯅ ꯆꯠꯂꯦ, ꯏꯃꯥꯕꯨ ꯋꯥꯔꯧꯒꯅꯨꯀꯣ꯫" ꯋꯥꯍꯩ ꯑꯁꯤ ꯍꯥꯏꯅ ꯍꯥꯏꯅ ꯃꯃꯥꯗꯨ ꯍꯤꯛꯅ ꯍꯤꯛꯅ ꯀꯞꯂꯛꯂꯤ꯫ ꯃꯃꯥꯅ ꯀꯞꯂꯛꯄ ꯇꯥꯕꯗ ꯄꯥꯃꯦꯜ ꯃꯤꯀꯞ ꯊꯣꯛꯂꯛꯂꯤ, ꯑꯗꯨꯒ ꯃꯊꯃꯣꯏ ꯁꯣꯛꯅ ꯈꯨꯝꯂꯛꯏ, "ꯏꯃꯥ, ꯑꯁꯨꯛ ꯀꯨꯏꯕ ꯃꯇꯝꯁꯦ ꯅꯆꯥꯕꯨ ꯉꯁꯤꯗ ꯅꯤꯡꯁꯤꯡꯂꯛꯄ꯭ꯔꯣ?" "ꯑꯩ ꯋꯥꯗꯤꯌꯦ ꯏꯃꯥ, ꯑꯩ ꯋꯥꯗꯦ꯫" ꯄꯥꯃꯦꯜ ꯃꯆꯜ ꯇꯥꯈꯤꯅꯤ ꯍꯥꯏꯕꯒꯤ ꯃꯇꯥꯒꯨꯝ ꯃꯆꯤꯜ ꯑꯗꯣ ꯃꯦꯟꯗꯨꯅ ꯃꯃꯥꯕꯨ ꯀꯧꯗꯨꯅ ꯄꯦꯟꯅ ꯀꯞꯆꯔꯤ꯫ ꯅꯣꯡ ꯉꯥꯜꯂꯦ, ꯄꯥꯃꯦꯜ ꯎ ꯌꯥꯟꯕ ꯆꯠꯅꯕꯒꯤ ꯁꯦꯝ ꯁꯥꯕ ꯍꯧꯔꯦ꯫ ꯃꯉꯥꯜꯁꯨ ꯄꯥꯃꯦꯜꯕꯨ ꯍꯧꯕ ꯂꯥꯛꯂꯝꯃꯤ꯫ ꯃꯉꯥꯜꯅ, "ꯄꯥꯃꯦꯜ, ꯂꯣꯏꯁꯤꯜꯂꯕ꯭ꯔꯣ ꯅꯪꯕꯣ? ꯊꯦꯡꯈ꯭ꯔꯅꯤ꯫ ꯑꯩꯉꯣꯟꯗꯅ ꯅꯨꯡꯁꯥ ꯊꯣꯛꯇ꯭ꯔꯤꯉꯩꯗ ꯆꯠꯁꯤ, ꯉꯟꯇꯥ ꯂꯥꯛꯎ ꯍꯥꯏꯔꯒ꯫" ꯊꯥꯖꯅ, "ꯇꯥ ꯃꯉꯥꯜ, ꯅꯪꯒ ꯆꯠꯇꯣꯏꯔꯣ? ꯆꯪꯂꯛꯑꯣ꯫ ꯏꯃꯨꯡꯗ ꯂꯩꯌꯦ, ꯇꯥꯆꯧꯗꯤ ꯂꯣꯏꯁꯤꯜꯂꯤꯌꯦ꯫" ꯃꯉꯥꯜꯅ, "ꯑꯦ, ꯏꯆꯜꯗꯤ ꯀꯔꯝ ꯀꯥꯟꯗ ꯂꯥꯛꯏꯕ? ꯎꯗꯕ ꯀꯨꯏꯔꯦꯗ꯫ ꯄꯤꯛꯂꯤꯉꯩꯗ ꯎꯈꯤꯕꯗꯣ ꯍꯧꯖꯤꯛꯇꯤ ꯂꯩꯁꯥꯕꯤ ꯐꯥꯔꯒ ꯂꯩꯔꯝꯂꯦꯅꯦ꯫ ꯅꯁꯛꯁꯨ ꯌꯥꯝꯅ ꯐꯖꯔꯦ꯫" ꯊꯥꯖ ꯃꯉꯥꯜꯒꯤ ꯋꯥꯗꯨ ꯇꯥꯕꯗ ꯏꯀꯥꯏꯗꯨꯅ ꯃꯃꯥꯏꯗꯨ ꯂꯨꯛꯊꯩ꯫ ꯉꯥꯏꯍꯥꯛ ꯋꯥꯔꯤ ꯁꯥꯟꯅꯗꯨꯅ ꯐꯝꯃꯤꯟꯅꯔꯕ ꯃꯇꯨꯡ ꯄꯥꯃꯦꯜ ꯑꯃꯗꯤ ꯃꯉꯥꯜ ꯊꯕꯛ ꯆꯠꯃꯤꯟꯅꯈ꯭ꯔꯦ꯫ ꯊꯥꯖ ꯃꯕꯨꯡꯅ ꯆꯠꯈꯤꯕꯗꯨ ꯉꯥꯏꯍꯥꯛ ꯌꯦꯡꯂꯕ ꯃꯇꯨꯡ ꯏꯃꯨꯡꯒꯤ ꯊꯕꯛ ꯏꯪꯈꯥꯡ ꯂꯣꯏꯁꯤꯟꯕ ꯍꯧꯔꯦ꯫ ꯁꯣꯝꯗꯅ ꯍꯦꯂꯣꯏ ꯑꯍꯟ ꯑꯗꯨꯅ ꯅꯨꯄꯥ ꯑꯗꯨꯕꯨ ꯀꯣꯏꯄꯨ ꯄꯨꯗꯨꯅ ꯆꯠꯄ ꯑꯗꯨ ꯋꯥꯔꯛꯂꯕ ꯃꯥꯜꯂꯦ꯫ ꯃꯌꯨꯝ ꯃꯥꯏꯀꯩ ꯇꯝꯅ ꯅꯨꯄꯥ ꯑꯗꯨꯕꯨ ꯊꯥꯗꯣꯛꯈ꯭ꯔꯦ꯫ ꯃꯥꯅ ꯃꯌꯨꯝ ꯍꯜꯂꯛꯄꯗ ꯃꯅꯥꯎ ꯇꯔꯨꯛ ꯑꯗꯨ ꯃꯆꯦꯕꯨ ꯁꯥꯎꯅ ꯉꯥꯏꯗꯨꯅ ꯂꯩꯔꯝꯃꯤ꯫ ꯍꯦꯂꯣꯏ ꯑꯍꯨꯝꯁꯨꯕꯤꯗꯨꯅ ꯍꯥꯏꯔꯛꯂꯝꯃꯤ, "ꯅꯅꯥꯎ ꯑꯣꯏꯕꯤ ꯑꯩꯈꯣꯏꯅ ꯉꯥꯎꯒꯗ꯭ꯔꯥ ꯂꯥꯡꯒꯗ꯭ꯔꯥ ꯍꯥꯏꯔꯒ ꯑꯍꯟ ꯑꯣꯏꯔꯕꯤ ꯏꯆꯦꯅ ꯑꯣꯏꯅ ꯉꯥꯎꯗꯨꯅ ꯂꯩꯔꯦ꯫ ꯄꯨꯡꯑꯣꯟ ꯑꯣꯟꯅꯔꯦꯗ, ꯀꯔꯤꯅꯣ ꯇꯧꯔꯤꯁꯤꯕꯣ? ꯍꯦꯂꯣꯏ ꯑꯇꯣꯝꯕꯤꯒꯤ ꯈꯠꯀꯗꯕ ꯁꯔꯨꯛꯇꯣ ꯏꯆꯦꯗ ꯑꯣꯏꯅ ꯂꯣꯏꯅ ꯌꯥꯎꯈ꯭ꯔ ꯃꯥꯜꯂꯦ꯫ ꯑꯃꯁꯤꯅ ꯈꯠꯄꯒꯤ ꯁꯔꯨꯛ ꯌꯥꯎꯗ꯭ꯔꯦ꯫ ꯀꯩꯅꯣꯝꯃ ꯏꯇꯧ ꯇꯧꯔꯦꯗ꯫" ꯃꯔꯤꯁꯨꯕꯤ ꯍꯦꯂꯣꯏꯗꯨꯅ ꯑꯃꯨꯛ ꯍꯥꯏꯔꯛꯏ, "ꯏꯆꯦꯗꯤ ꯇꯧꯕꯁꯨ ꯌꯥꯝꯅ ꯉꯝꯃꯤ꯫ ꯃꯤꯒꯤ ꯃꯆꯥꯕꯨ ꯅꯨꯃꯤꯠ ꯅꯤꯅꯤ ꯍꯨꯝꯅꯤ ꯍꯦꯛꯇ ꯐꯥꯗꯨꯅ ꯊꯝꯃꯤ꯫ ꯉꯝꯈ꯭ꯔꯦꯗ ꯏꯆꯦꯅ ꯉꯝꯕꯁꯦ꯫" ꯍꯦꯂꯣꯏ ꯇꯔꯨꯛꯁꯨꯕꯤꯗꯨꯁꯨ ꯋꯥꯠꯍꯧꯕ ꯌꯥꯗꯦ ꯍꯥꯏꯕꯒꯤ ꯃꯇꯥꯒꯨꯝ ꯑꯃꯨꯛ ꯌꯥꯎꯔꯛꯂꯝꯃꯤ꯫ "ꯍꯥꯏꯕꯗ ꯌꯥꯗ꯭ꯔꯗꯤ ꯋꯥꯔꯛꯄꯤꯅꯕ ꯑꯃ ꯁꯣꯏꯗꯅ ꯂꯥꯛꯀꯅꯤ꯫" ꯍꯦꯂꯣꯏ ꯑꯍꯟ ꯑꯗꯣ ꯁꯥꯎꯅ, "ꯀꯔꯤꯅꯣ ꯏꯅꯥꯎꯁꯥ, ꯅꯈꯣꯏꯅ ꯑꯩꯕꯨ ꯑꯁꯨꯛ ꯌꯥꯝꯅ ꯄꯥꯅꯔꯤꯕꯁꯦ? ꯑꯩꯅ ꯁꯥꯎꯔꯛꯂꯕꯗꯤ ꯅꯈꯣꯏ ꯈꯨꯗꯣꯡ ꯀꯌꯥ ꯆꯥꯔꯣꯏ꯫" ꯋꯥꯍꯩ ꯈꯔꯗꯨ ꯍꯥꯏꯔꯝꯂꯒ ꯁꯥꯎꯅ ꯑꯃꯨꯛ ꯆꯠꯈ꯭ꯔꯦ꯫ ꯃꯈꯣꯏ ꯇꯔꯨꯛ ꯇꯨꯃꯤꯟꯅ ꯌꯦꯡꯗꯨꯅ ꯂꯩꯍꯧꯔꯦ꯫ ꯍꯦꯂꯣꯏ ꯑꯇꯣꯝꯕꯤ ꯃꯆꯦ ꯑꯍꯟꯅ ꯆꯠꯈꯤꯕꯗꯨ ꯌꯦꯡꯗꯨꯅ ꯍꯥꯏꯔꯛꯏ, "ꯏꯆꯦꯅ ꯇꯧꯔꯤꯕꯁꯦ ꯄꯨꯔꯥ ꯑꯉꯥꯡ ꯃꯆꯥꯒꯤ ꯃꯇꯧꯅꯤ꯫" ꯁꯣꯝꯗꯅ ꯄꯥꯃꯦꯜꯒ ꯃꯉꯥꯜꯒꯗꯣ ꯑꯁꯨꯝ ꯂꯥꯛꯄꯅ ꯆꯤꯡꯖꯥꯎ ꯑꯃ ꯌꯧꯔꯛꯂꯦ꯫ ꯄꯥꯃꯦꯜꯅ, "ꯏꯇꯥꯎ, ꯁꯤꯒꯤ ꯆꯤꯡꯁꯤꯗꯤ ꯐꯖꯕ ꯄꯥꯝꯕꯤ ꯀꯌꯥ ꯍꯧꯗꯦ꯫ ꯈꯔ ꯂꯥꯞꯅ ꯂꯩꯔꯤꯕ ꯆꯤꯡꯁꯤꯗ ꯑꯣꯏꯅ ꯆꯠꯂꯨꯁꯤꯔꯥ?" ꯃꯉꯥꯜꯅ, "ꯑꯁꯤꯅ ꯃꯊꯪꯗ ꯆꯠꯂꯁꯦ, ꯉꯁꯤꯒꯤꯗꯤ ꯃꯐꯝ ꯑꯁꯤꯗ ꯑꯣꯏꯅ ꯍꯣꯠꯅꯔꯁꯤ꯫" ꯍꯦꯂꯣꯏ ꯑꯇꯣꯝꯕꯤ ꯄꯥꯃꯦꯜ ꯑꯃꯗꯤ ꯃꯉꯥꯜ ꯑꯅꯤꯅ ꯂꯩꯕ ꯃꯥꯏꯀꯩ ꯑꯗꯣꯝꯗ ꯀꯣꯏꯕ ꯑꯣꯏꯅ ꯂꯥꯛꯂꯝꯃꯤ꯫ ꯃꯍꯥꯛꯇꯤ ꯀꯅꯥꯁꯨ ꯂꯩꯔꯝꯂꯣꯏ ꯈꯟꯅ ꯂꯥꯛꯄꯅꯤ꯫ ꯑꯗꯨꯕꯨ ꯇꯥꯏꯕꯪ ꯃꯤ ꯂꯩꯕ ꯎꯕꯗ ꯈꯔ ꯄꯥꯈꯠꯄ ꯐꯥꯎꯏ꯫ ꯍꯦꯂꯣꯏ ꯑꯇꯣꯝꯕꯤ ꯄꯥꯃꯦꯜꯕꯨ ꯌꯦꯡꯗꯨꯅ ꯑꯗꯨꯃꯛ ꯂꯩꯈ꯭ꯔꯦ꯫ ꯑꯗꯨꯒ ꯃꯆꯤꯟꯗꯁꯨ ꯑꯁꯨꯝꯅ ꯁꯣꯜꯂꯤ, "ꯀꯔꯤ ꯂꯝꯒꯤ ꯄꯥꯈꯪ ꯑꯣꯏꯔꯤꯒꯕ? ꯑꯁꯨꯛ ꯐꯖꯕ ꯑꯃꯨꯛꯇ ꯎꯈꯤꯗ꯭ꯔꯤ꯫ ꯀꯔꯤꯅꯣ ꯑꯩꯅ ꯃꯥꯕꯨ ꯑꯗꯨꯝ ꯌꯦꯡꯅꯤꯡꯂꯤꯕ?" ꯉꯥꯏꯍꯥꯛꯇꯪ ꯄꯥꯃꯦꯜꯒꯤ ꯋꯥꯈꯜꯗ ꯇꯥꯎꯔꯨꯔꯕ ꯇꯨꯡꯗ ꯑꯇꯣꯝꯕꯤ ꯋꯥꯈꯜ ꯑꯃ ꯈꯜꯂꯛꯂꯝꯃꯤ꯫ ꯃꯗꯨꯗꯤ ꯃꯆꯦ ꯑꯍꯟꯅ ꯊꯦꯡꯅꯔꯕꯗꯤ ꯃꯈꯣꯏ ꯑꯅꯤ ꯈꯨꯗꯣꯡꯊꯤꯕ ꯇꯥꯔꯅꯤ ꯍꯥꯏꯗꯨꯅ ꯑꯃꯨꯛ ꯄꯥꯈꯠꯄ ꯍꯧꯔꯛꯂꯤ꯫ ꯍꯦꯂꯣꯏ ꯑꯇꯣꯝꯕꯤ ꯑꯗꯨꯅ, "ꯑꯩꯅ ꯀꯔꯝ ꯇꯧꯗꯨꯅ ꯃꯈꯣꯏ ꯑꯅꯤ ꯑꯁꯤꯕꯨ ꯀꯟꯒꯅꯤ? ꯅꯨꯄꯥ ꯃꯁꯛ ꯐꯖꯕ ꯎꯕ ꯌꯥꯗꯕ ꯏꯆꯦꯅꯤ꯫ ꯑꯩꯅ ꯈꯟꯖꯔꯤꯕ ꯃꯍꯥꯛꯄꯨ ꯑꯃꯨꯛ ꯃꯨꯟꯈ꯭ꯔꯗꯤ ꯀꯝꯗꯧꯅꯤ?" ꯍꯦꯂꯣꯏ ꯑꯇꯣꯝꯕꯤ ꯃꯌꯥꯝꯗꯒꯤ ꯈꯔ ꯊꯣꯏꯗꯣꯛ ꯍꯦꯟꯗꯣꯛꯅ ꯁꯤꯡꯉꯤ꯫ ꯃꯍꯩꯁꯨ ꯀꯥ ꯑꯃ ꯍꯦꯟꯅ ꯍꯩꯔꯝꯃꯤ꯫ ꯎꯃꯪ ꯑꯗꯨꯕꯨ ꯃꯍꯥꯛꯅ ꯃꯆꯦ ꯑꯇꯩ ꯆꯪꯕ ꯉꯝꯗꯅꯕꯅꯤ ꯍꯥꯏꯗꯨꯅ ꯃꯤꯇ꯭ꯔꯪ ꯇꯧꯁꯤꯜꯂꯝꯃꯤ꯫ ꯃꯗꯨ ꯂꯣꯏꯔꯕ ꯃꯇꯨꯡ ꯍꯦꯂꯣꯏ ꯑꯇꯣꯝꯕꯤ ꯃꯁꯛ ꯃꯇꯧ ꯌꯥꯝꯅ ꯐꯖꯕꯤ ꯅꯨꯄꯤ ꯑꯃ ꯑꯣꯜꯂꯛꯂꯝꯃꯤ, ꯑꯗꯨꯒ ꯃꯈꯣꯏ ꯑꯅꯤꯒꯤ ꯃꯥꯏꯀꯩ ꯇꯝꯅ ꯂꯥꯛꯂꯝꯃꯤ꯫ ꯍꯦꯂꯣꯏ ꯑꯇꯣꯝꯕꯤ ꯑꯗꯨꯅ ꯃꯈꯣꯏ ꯑꯅꯤꯗ ꯍꯥꯏꯔꯛꯏ, "ꯏꯕꯨꯡ ꯑꯅꯤꯕꯨ ꯃꯐꯝ ꯑꯁꯤꯗ ꯀꯩꯗꯧꯕ ꯂꯥꯛꯄꯅꯣ? ꯀꯔꯤ ꯂꯝꯗꯒꯤꯅꯣ?" ꯄꯥꯃꯦꯜ ꯑꯃꯗꯤ ꯃꯉꯥꯜ ꯈꯣꯟꯖꯦꯜ ꯑꯗꯣꯝꯗ ꯌꯦꯡꯂꯛꯏ, ꯑꯗꯨꯕꯨ ꯄꯥꯃꯦꯜꯗꯤ ꯅꯨꯄꯤ ꯑꯗꯨꯗ ꯃꯨꯟꯅ ꯌꯦꯡꯗꯨꯅ ꯂꯩꯈ꯭ꯔꯦ꯫ ꯃꯉꯥꯜ ꯃꯥꯒꯤ ꯃꯇꯥꯎꯒꯤ ꯃꯇꯧꯗꯨ ꯎꯕꯗ ꯅꯣꯛꯐꯦꯠ ꯇꯧꯅ ꯍꯥꯏꯔꯛꯂꯝꯃꯤ, "ꯏꯇꯥꯎ, ꯀꯩꯗꯧꯔꯒꯦ ꯑꯗꯨꯛ ꯌꯥꯝꯅ ꯃꯨꯟꯅ ꯌꯦꯡꯂꯤꯗꯨꯕꯣ? ꯑꯗꯨꯝꯅ ꯅꯨꯄꯤꯗ ꯑꯃꯨꯛꯇ ꯌꯦꯡꯂꯛꯇ꯭ꯔꯤꯕ ꯅꯪꯅ?" ꯄꯥꯃꯦꯜꯅ, "ꯀꯩꯅꯣꯍꯦ, ꯏꯀꯥꯏꯍꯦ, ꯑꯗꯨꯃꯥꯏꯅꯒ ꯍꯥꯏꯔꯛꯀꯅꯨ꯫ ꯃꯁꯛ ꯌꯥꯝꯅ ꯐꯖꯩ, ꯃꯁꯤꯗ ꯉꯥꯎꯔꯣꯏꯗꯕ ꯀꯅꯥ ꯌꯥꯎꯕꯒꯦ?" ꯍꯦꯂꯣꯏ ꯑꯇꯣꯝꯕꯤ ꯄꯥꯃꯦꯜꯗ ꯌꯦꯡꯗꯨꯅ, "ꯈꯔ ꯂꯥꯞꯅ ꯂꯩꯔꯤꯕ ꯆꯤꯡꯁꯤꯗ ꯎ ꯌꯥꯟꯕ ꯂꯥꯛꯄꯤꯒꯅꯨ꯫ ꯌꯥꯝꯅ ꯁꯥꯊꯤꯕ ꯃꯐꯝꯅꯤ꯫ ꯅꯈꯣꯏ ꯍꯦꯂꯣꯏ ꯑꯍꯟꯅ ꯁꯣꯏꯗꯅ ꯆꯦꯟꯖꯈꯤꯅꯤ꯫" ꯄꯥꯃꯦꯜꯅ ꯅꯣꯛꯐꯦꯠ ꯇꯧꯔꯒ, "ꯑꯣ, ꯅꯪꯅ ꯍꯦꯂꯣꯏ ꯑꯇꯣꯝꯕꯤꯔꯥ? ꯃꯉꯥꯜꯅ, "ꯀꯩꯅꯣꯅꯦ ꯏꯇꯥꯎ, ꯑꯗꯨꯃꯥꯏꯅ ꯍꯦꯛꯇ ꯍꯪꯂꯤꯗꯨꯕꯣ?" ꯍꯦꯂꯣꯏ ꯑꯇꯣꯝꯕꯤꯗꯤ ꯄꯥꯃꯦꯜꯅ ꯍꯥꯏꯔꯛꯄ ꯋꯥꯍꯩꯗ ꯉꯛꯅ ꯃꯇꯣꯝꯇ ꯈꯟꯖꯩ, "ꯀꯔꯤꯅꯣ, ꯀꯃꯥꯏꯅ ꯈꯪꯂꯤꯖꯥꯠꯅꯣ? ꯃꯥꯏꯕꯒ ꯑꯣꯏꯔꯖꯥꯠꯂꯣ? ꯀꯤꯕ ꯑꯃ ꯌꯥꯎꯔꯦ, ꯑꯩ ꯑꯃꯨꯛ ꯍꯥꯠꯂꯝꯗꯅ꯫" ꯍꯦꯂꯣꯏ ꯑꯇꯣꯝꯕꯤ ꯄꯥꯃꯦꯜ ꯑꯃꯗꯤ ꯃꯉꯥꯜꯗ ꯀꯤꯔꯨꯞ ꯀꯤꯔꯨꯞ ꯌꯦꯡꯂꯒ ꯍꯥꯏꯔꯛꯏ, "ꯅꯠꯇꯦꯍꯦ, ꯀꯩꯅꯣ ꯑꯗꯨꯃꯥꯏꯅꯒ ꯍꯦꯛꯇ ꯍꯥꯏꯔꯤꯗꯨꯕꯣ? ꯑꯗꯣ ꯑꯩ ꯆꯠꯂꯒꯦ, ꯀꯣꯟꯅ ꯊꯦꯡꯅꯔꯁꯤ꯫" ꯃꯈꯣꯏ ꯑꯅꯤꯅ ꯋꯥꯔꯤꯗꯤ ꯁꯥꯟꯅꯅꯤꯡ ꯆꯠꯈ꯭ꯔꯤꯕꯤ ꯅꯨꯄꯤ ꯑꯗꯨꯕꯨ ꯈꯥꯝꯕꯗꯤ ꯉꯝꯍꯧꯗ ꯇꯛꯁꯤ ꯁꯣꯟꯗꯨꯅ ꯂꯩꯍꯧꯔꯦ꯫ ꯄꯥꯃꯦꯜ ꯅꯨꯄꯤꯗꯨꯅ ꯆꯠꯈꯤꯕ ꯃꯥꯏꯀꯩꯗ ꯃꯤꯠꯌꯦꯡ ꯊꯝꯗꯨꯅ ꯂꯩꯔꯤ꯫ ꯄꯥꯃꯦꯜꯅ, "ꯉꯥꯎꯈ꯭ꯔꯦ ꯑꯩꯗꯤ꯫ ꯑꯁꯨꯛ ꯐꯖꯕ, ꯑꯁꯨꯛ ꯅꯤꯡꯊꯤꯖꯕ ꯁꯛꯇꯝꯁꯦ ꯑꯃꯨꯛꯇ ꯎꯔꯛꯇ꯭ꯔꯤ꯫ ꯑꯗꯨꯒ ꯎꯃꯪꯁꯤꯗ ꯃꯥꯅ ꯀꯝꯗꯧꯅ ꯂꯩꯔꯝꯂꯤꯕ?" ꯃꯉꯥꯜꯅ, "ꯌꯥꯔꯦ, ꯅꯪꯒꯤ ꯋꯥꯔꯤꯗꯣ ꯌꯨꯝꯗ ꯁꯥꯟꯅꯔꯁꯤ꯫ ꯁꯤꯡ ꯃꯌꯥꯝꯁꯦ ꯑꯃꯨꯛꯇ ꯌꯣꯟꯅꯕ ꯍꯣꯠꯅꯔꯨꯁꯤ꯫" ꯄꯥꯃꯦꯜ ꯑꯃꯗꯤ ꯃꯉꯥꯜ ꯊꯕꯛ ꯂꯣꯏꯔꯛꯄꯗ ꯅꯨꯃꯤꯗꯥꯡ ꯇꯥꯔꯛꯂꯦ꯫ ꯑꯗꯨꯅ ꯃꯌꯨꯝ ꯃꯌꯨꯝꯗ ꯍꯟꯅꯔꯛꯂꯤ꯫ ꯄꯥꯃꯦꯜ ꯆꯥꯛ ꯇꯣꯛꯂꯕ ꯃꯇꯨꯡꯅꯤ꯫ ꯐꯃꯨꯡꯗ ꯂꯣꯡꯅ ꯍꯤꯞꯂꯤ꯫ ꯍꯦꯂꯣꯏ ꯑꯇꯣꯝꯕꯤꯒꯤ ꯃꯔꯝꯗ ꯋꯥꯈꯜ ꯀꯌꯥ ꯑꯃ ꯈꯜꯂꯤ꯫ ꯑꯗꯨꯒ ꯃꯊꯟꯇ ꯑꯃꯨꯛ ꯍꯥꯏꯖꯩ, "ꯍꯦꯂꯣꯏꯒ ꯊꯦꯡꯅꯔꯕ꯭ꯔꯣ ꯑꯩꯁꯤꯕꯣ?" ꯑꯁꯣꯝꯗꯅ ꯍꯦꯂꯣꯏ ꯑꯇꯣꯝꯕꯤꯗꯨ ꯄꯥꯃꯦꯜꯒꯤ ꯋꯥꯈꯜꯗ ꯉꯥꯎꯗꯨꯅ ꯂꯩꯔꯝꯃꯤ꯫ ꯌꯦꯡꯂꯨꯕ ꯃꯐꯝ ꯈꯨꯗꯤꯡ ꯄꯥꯃꯦꯜ ꯉꯥꯛꯇ ꯉꯥꯏꯈ꯭ꯔꯦ꯫ ꯃꯥꯅ ꯑꯗꯨꯝꯅ ꯃꯪꯗꯨꯅ ꯂꯩꯔꯤꯕꯗꯨ ꯎꯔꯗꯨꯅ ꯃꯆꯦꯅ ꯍꯪꯂꯛꯂꯝꯃꯤ, "ꯀꯔꯤ ꯇꯧꯔꯕꯅꯣ ꯉꯁꯤ ꯏꯅꯥꯎ ꯑꯇꯣꯝꯕꯤꯁꯤꯕꯣ? ꯋꯥꯈꯜ ꯑꯃ ꯏꯇꯧ ꯇꯧꯕ ꯃꯥꯜꯂꯤꯗ꯫" ꯍꯦꯂꯣꯏ ꯑꯇꯣꯝꯕꯤꯗꯨ ꯃꯆꯦꯗ ꯌꯦꯡꯂꯒ ꯈꯨꯝꯂꯛꯏ, "ꯈꯪꯗꯦꯗ ꯏꯆꯦ, ꯇꯝꯕ ꯄꯥꯈꯪ ꯑꯃ ꯊꯦꯡꯅꯔꯨꯔꯦ꯫" ꯃꯅꯥꯎꯒꯤ ꯋꯥꯗꯨ ꯂꯣꯏꯗ꯭ꯔꯤꯉꯩ ꯃꯆꯦꯅ, "ꯑꯗꯨꯗ ꯉꯥꯎꯈ꯭ꯔꯦ ꯅꯪ꯫" ꯃꯊꯪꯒꯤ ꯅꯨꯃꯤꯠꯅꯤ꯫ ꯄꯥꯃꯦꯜ ꯑꯃꯗꯤ ꯃꯉꯥꯜ ꯍꯥꯟꯅꯒꯤ ꯃꯇꯧꯒꯨꯝ ꯎ ꯌꯥꯟꯕ ꯆꯠꯅꯕ ꯁꯦꯝ ꯁꯥꯔꯝꯃꯤ꯫ ꯊꯥꯖ ꯃꯕꯨꯡꯒꯤ ꯆꯥꯛ ꯌꯣꯝꯂꯤ꯫ ꯆꯥꯛ ꯑꯗꯨ ꯄꯤꯈ꯭ꯔꯕ ꯃꯇꯨꯡ ꯃꯈꯣꯏ ꯑꯅꯤ ꯃꯐꯝ ꯑꯗꯨ ꯑꯃꯨꯛ ꯌꯧꯔꯛꯂꯝꯃꯤ꯫ ꯑꯣꯟꯊꯣꯛꯅ ꯂꯥꯏꯕꯛ ꯊꯤꯕ ꯅꯨꯃꯤꯠ ꯍꯥꯏꯕꯗꯣ ꯑꯣꯏꯔꯦ꯫ ꯍꯦꯂꯣꯏ ꯑꯍꯟꯅ ꯃꯈꯣꯏ ꯑꯅꯤꯕꯨ ꯎꯈ꯭ꯔꯦ꯫ ꯍꯦꯂꯣꯏ ꯑꯇꯣꯝꯕꯤ ꯊꯦꯡꯅꯒꯗ꯭ꯔꯥ ꯀꯤꯕꯗꯣ ꯑꯍꯜ ꯑꯣꯏꯅ ꯊꯦꯡꯅꯔꯦ ꯍꯧꯖꯤꯛꯇꯤ꯫ ꯍꯦꯂꯣꯏ ꯑꯍꯟꯗꯣ ꯄꯥꯃꯦꯜꯗ ꯊꯋꯥꯏ ꯇꯥꯅ ꯌꯦꯡꯂꯒ ꯍꯥꯏꯔꯛꯏ, "ꯃꯥꯡꯗ ꯂꯥꯛꯂꯤꯕ ꯇꯝꯕ ꯑꯃꯁꯤꯗꯤ ꯑꯣꯟꯊꯣꯛꯅ ꯅꯤꯡꯊꯤꯖꯈ꯭ꯔꯦꯗ꯫ ꯑꯩꯒꯤ ꯑꯣꯏꯍꯧꯗꯕ ꯌꯥꯗꯦ꯫" ꯑꯁꯨꯝꯅ ꯈꯜꯂꯤꯉꯩ ꯎꯔꯦ ꯅꯨꯄꯥ ꯑꯅꯤ ꯑꯗꯨꯒꯤ ꯃꯇꯨꯡꯗ ꯍꯦꯂꯣꯏ ꯑꯇꯣꯝꯕꯤ ꯏꯟꯅꯔꯤꯕꯗꯨ꯫ ꯍꯦꯂꯣꯏ ꯑꯍꯟꯅ, "ꯉꯝꯈ꯭ꯔꯦꯗꯀꯣ ꯃꯁꯤꯒꯤ ꯑꯉꯥꯡꯁꯦ, ꯑꯩꯒꯤ ꯑꯣꯏꯒꯦ ꯈꯟꯖꯔꯛꯄ ꯃꯤꯀꯨꯞꯇ ꯃꯥꯅ ꯁꯦꯟꯅꯔꯒ ꯂꯩꯔꯝꯃꯦꯕ꯫" ꯍꯦꯂꯣꯏ ꯑꯇꯣꯝꯕꯤꯗꯨꯁꯨ ꯎꯔꯦ ꯃꯆꯦ ꯑꯍꯟꯅ ꯄꯥꯃꯦꯜꯗ ꯃꯨꯟꯅ ꯌꯦꯡꯂꯤꯕꯗꯨ꯫ ꯃꯆꯦꯗ ꯁꯥꯎꯅꯤꯡꯅ ꯃꯃꯤꯠ ꯈꯥꯅ ꯌꯦꯡꯂꯛꯏ꯫ ꯃꯈꯣꯏ ꯑꯅꯤ ꯑꯗꯨ ꯎ ꯌꯥꯟꯕ ꯍꯧꯔꯦ꯫ ꯄꯥꯃꯦꯜꯗꯤ ꯉꯔꯥꯡ ꯊꯦꯡꯅꯈꯤꯕꯤ ꯅꯨꯄꯤ ꯑꯗꯨꯕꯨ ꯂꯥꯛꯄ꯭ꯔꯥ ꯍꯥꯏꯗꯨꯅ ꯉꯥꯏꯍꯥꯛ ꯂꯩꯇꯅ ꯌꯦꯡꯂꯝꯃꯤ꯫ ꯃꯉꯥꯜꯅ, "ꯀꯔꯤꯅꯣ ꯏꯇꯥꯎ ꯅꯪꯅ ꯌꯦꯡꯂꯤꯗꯨꯕꯣ? ꯁꯤꯡ ꯌꯥꯟꯕꯗꯤ ꯂꯥꯏꯔꯗꯅ ꯅꯈꯣꯡꯗ ꯑꯃꯨꯛ ꯌꯥꯜꯂꯒ ꯂꯩꯔꯝꯒꯅꯤ꯫ ꯀꯣꯟꯅ ꯂꯥꯛꯑꯀꯥꯟꯗ ꯄꯦꯟꯅ ꯌꯦꯡꯂꯣ ꯌꯥꯔꯦꯁꯦ꯫" ꯄꯥꯃꯦꯜ ꯃꯇꯥꯎꯗ ꯀꯔꯤꯁꯨ ꯍꯥꯏꯗ꯭ꯔꯦ꯫ ꯍꯥꯏꯐꯦꯠꯇꯪ ꯅꯣꯛꯅ ꯌꯦꯡꯂꯝꯂꯒ ꯇꯨꯃꯤꯟꯅ ꯂꯩꯈ꯭ꯔꯦ꯫ ꯌꯥꯝꯅ ꯀꯥꯟꯅꯕ ꯃꯇꯝ ꯅꯠꯇꯦ꯫ ꯀꯗꯣꯝꯗꯒꯤꯅꯣ ꯈꯪꯗꯦ, ꯍꯦꯂꯣꯏ ꯑꯇꯣꯝꯕꯤ ꯉꯔꯥꯡꯒꯤ ꯁꯛꯇꯝꯗꯣ ꯑꯣꯜꯂꯒ ꯑꯃꯨꯛ ꯂꯥꯛꯂꯝꯃꯤ꯫ ꯍꯦꯂꯣꯏ ꯑꯇꯣꯝꯕꯤꯅ, "ꯑꯩ ꯂꯥꯛꯏꯌꯦ꯫" ꯄꯥꯃꯦꯜ ꯈꯣꯟꯖꯦꯜ ꯇꯝꯅ ꯌꯦꯡꯂꯛꯏ, ꯑꯗꯨꯒ ꯈꯪꯍꯧꯗꯅ ꯍꯥꯏꯔꯛꯏ, "ꯑꯦ, ꯀꯗꯣꯝꯗꯒꯤ ꯀꯃꯥꯏꯅ ꯂꯥꯛꯏꯕ? ꯑꯃꯠꯇ ꯈꯪꯍꯧꯗ꯭ꯔꯦ꯫" ꯃꯉꯥꯜ ꯃꯔꯛ ꯊꯠꯅ ꯃꯈꯣꯏ ꯑꯅꯤꯒꯤ ꯋꯥꯗꯨꯗ ꯊꯠꯆꯜꯂꯛꯏ, "ꯏꯆꯜꯒꯤ ꯃꯤꯡꯕꯨ ꯀꯔꯤ ꯀꯧꯒꯦ? ꯂꯩꯐꯝꯅ ꯀꯗꯥꯏꯗꯒꯤꯅꯣ?" ꯍꯦꯂꯣꯏ ꯑꯇꯣꯝꯕꯤꯗꯨ ꯃꯤꯠꯌꯦꯡꯅ ꯄꯥꯃꯦꯜꯗ ꯌꯦꯡꯂꯒ ꯃꯉꯥꯜꯒꯤ ꯄꯥꯎꯈꯨꯝ ꯄꯤꯔꯛꯂꯝꯃꯤ, "ꯑꯩꯒꯤ ꯃꯤꯡ ꯂꯥꯡꯂꯦꯜ꯫ ꯊꯪꯅꯕ ꯈꯨꯜ ꯑꯁꯤꯗꯒꯤꯅꯤ꯫ ꯑꯩ ꯃꯐꯝꯁꯤꯗ ꯑꯦꯟꯁꯥꯡ ꯊꯤꯕ ꯂꯥꯛꯄꯅꯦ꯫" ꯃꯈꯣꯏ ꯑꯍꯨꯝ ꯋꯥꯗꯤ ꯉꯥꯡꯅꯗ ꯇꯨꯃꯤꯟꯅ ꯉꯥꯏꯍꯥꯛ ꯂꯩꯔꯝꯃꯤ꯫ ꯈꯪꯍꯧꯗꯅ ꯄꯥꯃꯦꯜ ꯂꯥꯡꯂꯦꯟꯗ ꯍꯥꯏꯔꯛꯏ, "ꯅꯨꯡꯇꯤꯒꯤ ꯑꯗꯨꯝ ꯂꯥꯛꯇꯣꯏꯔꯣ?" ꯃꯉꯥꯜ ꯃꯇꯥꯎꯒꯤ ꯃꯇꯧꯗꯨꯗ ꯂꯥꯡꯂꯦꯟꯕꯨ ꯅꯨꯡꯁꯤꯔꯦ ꯍꯥꯏꯕ ꯈꯪꯖꯔꯦ꯫ ꯍꯦꯂꯣꯏ ꯑꯇꯣꯝꯕꯤꯅ, "ꯅꯨꯡꯇꯤꯒꯤ ꯑꯗꯨꯝ ꯂꯥꯛꯇꯣꯏꯅꯦ꯫" ꯎ ꯌꯥꯟꯅ ꯌꯥꯟꯅ ꯃꯈꯣꯏ ꯑꯍꯨꯝ ꯄꯨꯟꯅ ꯋꯥꯔꯤ ꯁꯥꯔꯝꯃꯤ꯫ ꯍꯦꯂꯣꯏ ꯑꯍꯟꯗꯣ ꯃꯇꯧꯗꯨ ꯎꯕꯗ ꯁꯥꯎꯅꯤꯡꯕꯅ ꯂꯣꯏꯈ꯭ꯔꯦ꯫ ꯆꯪꯂꯨꯕꯁꯨ ꯌꯥꯔꯔꯣꯏ ꯈꯟꯗꯨꯅ ꯑꯗꯨꯃꯛ ꯂꯩꯗꯨꯅ ꯆꯠꯈ꯭ꯔꯦ꯫ ꯊꯦꯡꯂꯛꯂꯦ꯫ ꯃꯈꯣꯏ ꯑꯍꯨꯝ ꯆꯠꯅꯕ ꯂꯣꯏꯁꯤꯟꯕ ꯍꯧꯔꯦ꯫ ꯄꯥꯃꯦꯜꯅ ꯍꯥꯏꯔꯛꯂꯝꯃꯤ, "ꯊꯦꯡꯉꯦ, ꯆꯠꯅꯕ ꯇꯧꯔꯒꯦ꯫ ꯍꯌꯦꯡ ꯉꯟꯅ ꯑꯃꯨꯛ ꯂꯥꯛꯂꯒꯦ꯫" ꯃꯉꯥꯜꯅ ꯂꯝꯕꯤꯗ ꯆꯠꯅ ꯆꯠꯅ ꯄꯥꯃꯦꯜꯗ ꯍꯥꯏꯔꯛꯏ, "ꯏꯇꯥꯎ, ꯅꯪ ꯂꯥꯡꯂꯦꯟꯕꯨ ꯅꯨꯡꯁꯤꯕ ꯃꯥꯜꯂꯤ꯫" ꯄꯥꯃꯦꯜꯅ, "ꯏꯇꯥꯎ, ꯅꯪꯗꯤ ꯀꯃꯥꯏꯅ ꯈꯪꯂꯤꯕ? ꯀꯥꯏꯗꯩꯅꯣ? ꯅꯨꯡꯁꯤꯗꯦꯍꯦ꯫" ꯃꯉꯥꯜꯅ, "ꯇꯧꯅꯨꯗ ꯅꯨꯄꯥ, ꯋꯥ ꯂꯣꯠꯀꯅꯨ꯫ ꯑꯩ ꯂꯣꯏꯅ ꯈꯪꯉꯤ, ꯀꯩꯗꯧꯔꯒꯦ? ꯅꯪꯒꯤ ꯊꯃꯣꯏꯗ ꯇꯥꯔꯤꯕꯗꯣ ꯁꯦꯡꯅ ꯑꯗꯨꯝ ꯍꯥꯏꯌꯨ꯫" "ꯏꯇꯥꯎ, ꯑꯩ ꯂꯥꯡꯂꯦꯟꯕꯨ ꯅꯨꯡꯁꯤ꯫ ꯀꯝꯗꯧꯅꯅꯣ ꯈꯪꯗꯦ, ꯑꯩꯅ ꯃꯥꯕꯨ ꯌꯥꯝꯅ ꯅꯨꯡꯁꯤꯔꯨꯔꯦ꯫ ꯅꯪꯅ ꯃꯇꯦꯡ ꯑꯃꯨꯛꯇꯪꯗꯤ ꯄꯥꯡꯕꯤꯌꯨ꯫" ꯃꯉꯥꯜꯅ, "ꯀꯔꯤꯃꯠꯇ ꯋꯥꯔꯨꯅꯨ ꯏꯇꯥꯎ, ꯑꯩ ꯂꯩꯔꯤꯉꯩꯗ꯫ ꯑꯩꯅ ꯂꯥꯏꯅ ꯐꯅꯕ ꯑꯗꯨꯝ ꯁꯤꯜꯂꯒꯦ꯫ ꯑꯗꯣ ꯈꯔ ꯊꯨꯅ ꯆꯠꯂꯁꯤ, ꯃꯝꯁꯤꯜꯂꯛꯂꯦ꯫" ꯍꯦꯂꯣꯏ ꯑꯇꯣꯝꯕꯤ ꯃꯌꯨꯝ ꯇꯝꯅ ꯂꯥꯛꯂꯤ꯫ ꯃꯆꯦ ꯑꯍꯜꯗꯣ ꯃꯉꯣꯟꯗ ꯁꯥꯎꯅ ꯌꯦꯡꯗꯨꯅ ꯂꯩꯔꯝꯕ ꯎꯕꯗ ꯑꯇꯣꯝꯕꯤꯅ, "ꯀꯩꯗꯧꯔꯦ ꯏꯆꯦ ꯑꯍꯟ? ꯅꯍꯥꯟ ꯃꯈꯩꯗꯤ ꯍꯔꯥꯎꯅ ꯑꯗꯨꯝ ꯂꯩꯔꯝꯕꯅꯤ, ꯉꯁꯤꯅ ꯁꯨꯛꯂꯤꯕ ꯀꯔꯤꯒꯤꯅꯣ?" ꯍꯦꯂꯣꯏ ꯃꯔꯤꯁꯨꯕꯤꯗꯨꯅ ꯃꯇꯦꯡ ꯄꯥꯡꯂꯛꯏ꯫ "ꯉꯁꯥꯏꯗꯒꯤꯅꯤ ꯃꯪꯂꯤꯕ, ꯍꯪꯕꯁꯨ ꯈꯨꯝꯗꯦ, ꯀꯅꯥꯅꯕꯨ ꯂꯥꯛꯆꯔꯕꯅꯣ ꯈꯪꯗꯦ꯫" ꯍꯦꯂꯣꯏ ꯑꯍꯟ ꯀꯔꯤꯁꯨ ꯈꯨꯝꯂꯛꯇꯦ꯫ ꯌꯦꯡꯈꯤꯕ ꯑꯃꯗ ꯁꯥꯎꯅ ꯑꯗꯨꯃꯛ ꯌꯦꯡꯗꯨꯅ ꯂꯩꯔꯝꯃꯤ꯫ ꯑꯇꯣꯝꯕꯤ ꯑꯗꯨ ꯆꯠꯂꯒꯦ ꯍꯥꯏꯗꯨꯅ ꯃꯈꯣꯡ ꯈꯔ ꯊꯥꯡꯕ ꯍꯧꯕꯗ ꯃꯉꯥꯏꯔꯤ, ꯑꯍꯟ ꯑꯗꯨꯅ ꯃꯈꯨꯠ ꯑꯗꯨ ꯇꯥꯞ ꯐꯥꯗꯨꯅ ꯍꯥꯏꯔꯛꯏ, "ꯀꯔꯤꯒꯤꯅꯣ ꯅꯪꯅ ꯑꯩꯉꯣꯟꯗ ꯑꯁꯨꯛ ꯌꯥꯝꯅ ꯌꯦꯠꯂꯤꯕꯁꯦ? ꯅꯍꯥꯟ ꯃꯈꯩꯗꯤ ꯅꯪꯅ ꯇꯨꯃꯤꯟꯅ ꯂꯩꯔꯤꯕꯁꯤꯗꯤ ꯅꯨꯄꯥ ꯃꯁꯛ ꯐꯖꯕ ꯑꯃ ꯂꯩꯕꯒꯤ ꯑꯣꯏꯔꯦ?" ꯑꯇꯣꯝꯕꯤꯗꯨ ꯈꯪꯅꯤꯡ ꯅꯤꯡꯁꯤꯡꯂꯛꯏ꯫ "ꯑꯦ, ꯑꯗꯨꯒꯤ ꯑꯣꯏꯔꯦ ꯏꯆꯦꯅ ꯁꯥꯎꯔꯤꯕꯗꯣ꯫ ꯃꯥꯗꯤ ꯑꯩꯒꯤꯅꯦ, ꯀꯅꯥꯒꯤꯁꯨ ꯑꯣꯏꯕ ꯌꯥꯔꯣꯏ꯫ ꯑꯇꯣꯞꯄ ꯀꯅꯥꯅ ꯃꯤꯠꯌꯦꯡ ꯇꯥꯔꯛꯂꯕ ꯑꯩꯅ ꯂꯦꯝꯅ ꯑꯃꯠꯇ ꯊꯥꯔꯣꯏ꯫" ꯑꯍꯟꯗꯨ ꯀꯔꯦꯝꯅꯕ ꯃꯤꯅꯣꯛ ꯑꯃꯗ ꯍꯥꯏꯔꯛꯏ, "ꯅꯪꯅ ꯍꯥꯟꯅ ꯊꯦꯡꯅꯔꯕꯁꯨ ꯃꯥꯗꯤ ꯑꯩꯒꯤ ꯁꯣꯏꯗꯅ ꯑꯣꯏꯔꯅꯤ꯫ ꯑꯗꯨꯗ ꯅꯪꯅ ꯀꯩꯗꯧꯒꯦ ꯍꯥꯏꯕꯅꯣ?" ꯍꯦꯂꯣꯏ ꯑꯇꯣꯝꯕꯤꯅ, "ꯏꯆꯦ, ꯉꯝꯃꯤ ꯍꯥꯏꯗꯨꯅ ꯄꯪꯇꯧꯗ ꯇꯧꯕꯗꯤ ꯑꯩꯉꯣꯟꯗꯗꯤ ꯆꯟꯅꯔꯣꯏ꯫ ꯌꯦꯡꯅꯕ ꯇꯥꯔꯦꯗꯅ, ꯑꯩꯅ ꯉꯝꯂꯤ ꯃꯈꯩꯗꯤ ꯃꯥꯕꯨ ꯑꯩꯅ ꯃꯤꯀꯨꯞ ꯑꯃ ꯐꯥꯎꯕ ꯊꯥꯗꯣꯛꯂꯣꯏ꯫" ꯍꯦꯂꯣꯏ ꯃꯔꯛꯇꯒꯤ ꯑꯃꯅ ꯍꯥꯏꯔꯛꯏ, "ꯏꯆꯦ, ꯌꯥꯔꯦꯗ, ꯃꯇꯥꯡꯁꯤ ꯌꯧꯔꯛꯑꯗꯤ ꯏꯆꯦ ꯈꯔ ꯂꯦꯝꯍꯧꯔꯣ꯫ ꯏꯅꯥꯎ ꯑꯇꯣꯝꯕꯤꯒ ꯃꯥꯟꯅꯔꯕꯗꯤ ꯈꯨꯗꯣꯡꯊꯤꯕ ꯇꯥꯔꯅꯤ꯫ ꯐꯖꯔꯦ ꯈꯜꯂꯤꯕ ꯁꯛꯇꯣ ꯌꯦꯡꯍꯩꯔꯔꯣꯏ꯫" ꯑꯔꯣꯏꯕꯒꯤ ꯋꯥꯍꯩꯗꯨꯗ ꯃꯈꯣꯏ ꯇꯔꯨꯛ ꯄꯨꯟꯅ ꯅꯣꯛꯊꯣꯔꯛꯏ꯫ ꯃꯆꯦ ꯑꯍꯟꯗꯣ ꯁꯥꯎꯕꯅ ꯃꯩ ꯍꯧꯈ꯭ꯔꯦ꯫ ꯌꯦꯡꯅꯕ ꯇꯥꯔꯦ ꯍꯥꯏꯗꯨꯅ ꯁꯤꯡꯅꯕ ꯑꯃꯒ ꯂꯣꯏꯅꯅ ꯆꯠꯈ꯭ꯔꯦ ꯃꯥꯒꯤ ꯂꯩꯐꯝꯗ꯫ ꯀꯔꯝꯅꯕꯨ ꯊꯣꯛꯂꯒꯕ ꯄꯥꯃꯦꯜꯒꯤ ꯍꯥꯛꯇꯛꯇ ꯃꯆꯤꯟ ꯃꯅꯥꯎ ꯀꯥꯏꯅꯒꯗꯧꯔꯤꯕ꯭ꯔꯥ? ꯃꯤꯑꯣꯏꯕ ꯈꯛꯇ ꯅꯠꯇꯅ ꯂꯥꯏ ꯐꯥꯎꯕ ꯅꯨꯡꯁꯤꯕ, ꯀꯜꯂꯛꯄ ꯂꯣꯏꯅ ꯐꯥꯎꯅꯔꯤ꯫ ꯑꯇꯣꯝꯕꯤꯁꯨ ꯅꯤꯡꯈ꯭ꯔꯗꯤ ꯍꯣꯡꯗꯕꯅꯤ, ꯊꯧꯅꯥ ꯐꯕꯤꯅꯤ꯫ ꯑꯍꯟꯗꯨꯁꯨ ꯃꯉꯥꯏꯔꯦ, ꯀꯔꯤ ꯊꯣꯛꯀꯅꯤ ꯈꯪꯗ꯭ꯔꯦ꯫ ꯅꯣꯡꯗꯝꯕ ꯃꯥꯅ ꯇꯝꯂꯛꯂꯅꯤ, ꯑꯐꯕ ꯐꯠꯇꯕ ꯑꯅꯤꯒꯤ ꯁꯔꯨꯛ ꯁꯣꯏꯗꯅ ꯊꯨꯡꯂꯅꯤ꯫ ꯍꯥꯟꯅ ꯍꯥꯟꯅꯒꯤ ꯃꯇꯧꯒꯨꯝ ꯄꯥꯃꯦꯜ, ꯃꯉꯥꯜ ꯑꯃꯗꯤ ꯂꯥꯡꯂꯦꯟ ꯄꯨꯟꯅ ꯋꯥꯔꯤ ꯁꯥꯟꯅꯗꯨꯅ ꯊꯕꯛ ꯁꯨꯔꯝꯃꯤ꯫ ꯍꯦꯂꯣꯏ ꯑꯍꯟ ꯃꯇꯧꯗꯨ ꯎꯕꯗ ꯀꯜꯂꯛꯄꯅ ꯂꯣꯏꯔꯦ꯫ ꯃꯉꯥꯜ ꯃꯈꯣꯏꯅ ꯋꯥꯔꯤ ꯁꯥꯔꯤꯕ ꯑꯗꯨꯒꯤ ꯃꯔꯛ ꯊꯠꯅ ꯍꯥꯏꯔꯛꯏ, "ꯂꯥꯡꯂꯦꯟ, ꯅꯪ ꯈꯪꯅꯕ ꯂꯩꯕ꯭ꯔꯣ? ꯂꯩꯇ꯭ꯔꯗꯤ ꯑꯩꯈꯣꯏ ꯄꯥꯃꯦꯜꯒ ꯈꯪꯅꯔꯣꯗꯅ꯫" ꯃꯉꯥꯜꯅ ꯑꯗꯨꯝꯅ ꯍꯦꯛꯇ ꯍꯥꯏꯔꯛꯄ ꯑꯗꯨꯗ ꯏꯀꯥꯏꯕꯅ ꯂꯣꯏꯈ꯭ꯔꯦ ꯍꯦꯂꯣꯏ ꯑꯇꯣꯝꯕꯤꯗꯣ꯫ ꯃꯃꯥꯏꯗꯣ ꯆꯤꯅꯤ ꯑꯉꯥꯡꯕꯒꯨꯝ ꯑꯣꯜꯂꯦ꯫ ꯃꯈꯣꯏ ꯑꯅꯤꯗ ꯐꯥꯎꯕ ꯌꯦꯡꯕ ꯉꯝꯗ꯭ꯔꯦ꯫ ꯄꯥꯃꯦꯜꯅ, "ꯄꯥꯎꯈꯨꯝ ꯄꯤꯔꯔꯣꯏꯗ꯭ꯔꯣ? ꯅꯪꯅ ꯌꯥꯔꯔꯣꯏ ꯍꯥꯏꯔꯁꯨ ꯀꯔꯤꯁꯨ ꯀꯥꯏꯗꯦꯗ, ꯑꯗꯣ ꯋꯥ ꯑꯃꯇꯪꯗꯤ ꯇꯥꯕ ꯄꯥꯝꯃꯤ꯫" ꯍꯦꯂꯣꯏ ꯑꯇꯣꯝꯕꯤ ꯑꯗꯨꯗꯤ ꯅꯣꯡꯃꯇꯁꯨ ꯈꯜꯂꯨꯗꯕꯅꯤ ꯄꯥꯃꯦꯜꯅ ꯑꯁꯨꯝꯅ ꯍꯥꯏꯔꯛꯀꯅꯤ ꯍꯥꯏꯕ꯫ ꯂꯥꯡꯂꯦꯟꯅ, "ꯂꯩꯇꯦꯗ, ꯑꯩ ꯆꯠꯂꯒꯦ, ꯌꯨꯝꯗ ꯃꯤ ꯑꯃꯠꯇ ꯂꯩꯍꯧꯗꯦ꯫" ꯃꯉꯥꯜꯅ, "ꯑꯦ, ꯑꯩꯗꯤ ꯑꯩꯈꯣꯏ ꯈꯨꯜꯂꯣꯝꯗ ꯑꯣꯏꯅ ꯀꯣꯏꯔꯨꯁꯤ ꯍꯥꯏꯒꯦ ꯇꯧꯔꯒ꯫" ꯂꯥꯡꯂꯦꯟꯅ, "ꯌꯥꯔꯦ, ꯀꯣꯟꯅ ꯑꯣꯏꯅ ꯆꯠꯂꯁꯤ, ꯑꯩ ꯆꯠꯂꯒꯦ꯫" ꯄꯥꯃꯦꯜꯗ ꯅꯨꯡꯁꯤꯅ ꯌꯦꯡꯂꯝꯂꯒ ꯂꯥꯡꯂꯦꯟ ꯏꯀꯥꯏꯅ ꯆꯦꯟꯈ꯭ꯔꯦ꯫ ꯃꯉꯥꯜꯅ, "ꯏꯀꯥꯏꯔ ꯃꯥꯜꯂꯦꯅꯦ, ꯆꯦꯟꯈ꯭ꯔꯦ꯫ ꯏꯇꯥꯎ ꯅꯪ ꯑꯁꯤꯃꯗꯤ ꯁꯣꯏꯗꯅ ꯊꯨꯡꯅꯔꯣꯍꯦ꯫" ꯃꯈꯣꯏ ꯑꯅꯤꯁꯨ ꯊꯦꯡꯂꯛꯄ ꯑꯗꯨꯗ ꯍꯜꯂꯁꯤ ꯍꯥꯏꯗꯨꯅ ꯂꯥꯛꯂꯦ꯫ ꯍꯦꯂꯣꯏ ꯑꯍꯟꯗꯨꯁꯨ ꯃꯈꯣꯏ ꯑꯅꯤꯕꯨ ꯀꯣꯏꯁꯦꯟ ꯁꯦꯟꯅꯔꯤ꯫ ꯃꯉꯥꯜ ꯃꯌꯨꯝꯗ ꯂꯩꯍꯧꯔꯦ꯫ ꯍꯦꯂꯣꯏ ꯑꯍꯟꯗꯤ ꯄꯥꯃꯦꯜꯕꯨ ꯃꯇꯥꯡ ꯆꯥꯔꯦ ꯆꯦꯜꯂꯒꯦ ꯍꯣꯠꯅꯔꯛꯂꯤ꯫ ꯈꯪꯍꯧꯗꯦ, ꯄꯥꯃꯦꯜꯕꯨ ꯄꯨꯗꯨꯅ ꯆꯠꯈ꯭ꯔꯦ꯫ ꯑꯗꯨꯒ ꯀꯔꯦꯝꯅꯕ ꯋꯥꯍꯩ ꯑꯃꯗ ꯍꯥꯏꯔꯛꯏ, "ꯑꯩꯅ ꯉꯝꯂꯦꯗꯅ ꯍꯧꯖꯤꯛꯇꯤ, ꯅꯪꯅ ꯀꯔꯤ ꯇꯧꯕ ꯉꯝꯒꯅꯤ?" ꯍꯦꯂꯣꯏ ꯑꯍꯟ ꯑꯗꯨꯅ ꯄꯥꯃꯦꯜꯕꯨ ꯀꯣꯏꯄꯨ ꯄꯨꯗꯨꯅ ꯆꯠꯂꯤ꯫ ꯑꯁꯣꯝꯗꯅ ꯊꯥꯖꯅ, "ꯇꯥꯆꯧꯗꯣ ꯉꯁꯤꯗꯤ ꯊꯦꯡꯂ ꯐꯥꯎꯕ ꯍꯜꯂꯛꯇ꯭ꯔꯦ꯫ ꯀꯔꯤ ꯇꯧꯔꯕꯅꯣ ꯈꯪꯗ꯭ꯔꯦ꯫" ꯊꯋꯥꯏ ꯋꯥꯅ ꯊꯥꯖ ꯃꯥꯡꯒꯣꯜꯒꯤ ꯃꯆꯤ ꯑꯃꯗ ꯐꯝꯗꯨꯅ ꯃꯕꯨꯡ ꯂꯥꯛꯄ ꯉꯥꯏꯔꯤ꯫ ꯁꯣꯝꯗꯅ ꯍꯦꯂꯣꯏ ꯑꯇꯣꯝꯕꯤ ꯋꯥꯈꯜ ꯀꯌꯥ ꯑꯃ ꯁꯥꯒꯠꯇꯨꯅ ꯃꯣꯃꯣꯟ ꯃꯣꯃꯣꯟ ꯅꯣꯛꯂꯤ꯫ ꯃꯆꯦ ꯃꯉꯥꯁꯨꯕꯤꯅ ꯃꯅꯥꯎꯗ ꯍꯥꯏꯔꯛꯏ, "ꯏꯅꯥꯎ, ꯏꯆꯦꯗꯣ ꯉꯁꯤ ꯁꯟꯙ꯭ꯌꯥ ꯃꯇꯝ ꯑꯗꯨꯋꯥꯏꯗ ꯃꯁꯛ ꯃꯇꯧ ꯐꯖꯕ ꯅꯨꯄꯥ ꯑꯃꯒ ꯂꯩꯍꯧꯕ ꯊꯦꯡꯅꯩ꯫" ꯃꯆꯦꯒꯤ ꯋꯥꯗꯣ ꯇꯥꯕꯗ ꯑꯇꯣꯝꯕꯤ ꯄꯥꯈꯠꯄꯅ ꯂꯣꯏꯈ꯭ꯔꯦ, ꯂꯩꯐꯝ ꯈꯪꯗ꯭ꯔꯦ꯫ ꯄꯥꯃꯦꯜꯕꯨ ꯀꯣꯏꯊꯤ ꯊꯤꯕ ꯍꯧꯔꯛꯂꯝꯃꯤ꯫ ꯍꯦꯂꯣꯏ ꯑꯇꯣꯝꯕꯤꯅ, "ꯈꯪꯒꯅꯤ ꯉꯁꯤꯗꯤ꯫ ꯑꯩꯅ ꯅꯍꯥꯟ ꯃꯈꯩ ꯀꯔꯤꯁꯨ ꯍꯥꯏꯗꯕꯅꯤ, ꯑꯗꯨꯕꯨ ꯑꯩꯒꯤ ꯊꯋꯥꯏ ꯑꯣꯏꯔꯤꯕ ꯃꯥꯒꯤ ꯃꯇꯨ ꯅꯥꯝꯃ ꯁꯣꯛꯂꯝꯂꯕ ꯍꯦꯂꯣꯏ ꯑꯇꯣꯝꯕꯤ ꯀꯅꯥꯅꯣ ꯈꯪꯒꯗꯕꯅꯤ꯫" ꯎꯔꯦ, ꯎꯈꯥ ꯑꯃꯗ ꯄꯥꯃꯦꯜ ꯑꯃꯗꯤ ꯃꯆꯦ ꯑꯍꯜ ꯄꯨꯟꯅ ꯂꯩꯃꯤꯟꯅꯔꯤꯕꯗꯨ꯫ ꯍꯦꯂꯣꯏ ꯑꯇꯣꯝꯕꯤꯗꯨ ꯁꯥꯎꯅ ꯃꯆꯦꯒꯤ ꯃꯅꯥꯛ ꯇꯝꯅ ꯄꯥꯏꯁꯤꯜꯂꯛꯂꯒ ꯃꯁꯝ ꯑꯗꯨ ꯆꯤꯡꯗꯨꯅ ꯀꯣꯏꯄꯨ ꯄꯨꯔꯤ꯫ ꯍꯦꯂꯣꯏ ꯑꯇꯣꯝꯕꯤꯅ, "ꯑꯩꯅ ꯅꯍꯥꯟꯅ ꯍꯥꯏꯗ꯭ꯔꯥ, ꯃꯥꯒꯤ ꯃꯇꯨ ꯅꯥꯝꯃ ꯐꯥꯎꯕ ꯁꯣꯛꯄ ꯌꯥꯔꯣꯏ ꯍꯥꯏꯅ?" ꯃꯆꯤꯟ ꯃꯅꯥꯎ ꯑꯅꯤꯗꯨ ꯇꯝꯊꯤꯅ ꯈꯠꯅꯔꯦ꯫ ꯃꯥꯂꯦꯝ ꯑꯁꯦ ꯀꯥꯏꯒꯗꯧꯕ ꯃꯥꯟꯕ ꯐꯤꯕꯝ ꯑꯃꯗ ꯂꯩꯔꯤ꯫ ꯍꯦꯂꯣꯏ ꯑꯍꯟꯗꯤ ꯑꯇꯣꯝꯕꯤꯒꯤ ꯃꯒꯨꯜ ꯈꯪꯉꯝꯗꯕꯗꯨ ꯉꯁꯤꯗꯤ ꯆꯞ ꯆꯥꯅ ꯈꯪꯂꯦ꯫ ꯑꯗꯨꯅ ꯍꯟꯕ ꯂꯩꯇꯦ ꯑꯇꯣꯝꯕꯤ ꯃꯆꯦꯕꯨ ꯈꯔ ꯁꯥꯊꯤꯅ ꯐꯨꯔꯒ ꯊꯝꯂꯝꯂꯕ ꯃꯇꯨꯡ ꯄꯥꯃꯦꯜꯒꯤ ꯃꯅꯥꯛ ꯇꯥꯟꯅ ꯀꯞꯇꯨꯅ ꯆꯦꯜꯂꯛꯂꯝꯃꯤ꯫ ꯍꯦꯂꯣꯏ ꯑꯇꯣꯝꯕꯤꯅ, "ꯄꯥꯃꯦꯜ, ꯅꯪ ꯀꯔꯤꯁꯨ ꯇꯧꯔꯣꯏꯌꯦ, ꯑꯩ ꯂꯩꯌꯦ, ꯅꯪꯒꯤ ꯂꯥꯡꯂꯦꯟ ꯂꯩꯌꯦ꯫" ꯑꯇꯣꯝꯕꯤ ꯀꯞꯅ ꯀꯞꯅ ꯄꯥꯃꯦꯜꯒꯤ ꯃꯀꯣꯛꯇ ꯃꯟꯇ꯭ꯔ ꯁꯣꯜꯂꯤ꯫ ꯋꯥꯈꯜ ꯈꯔ ꯂꯥꯛꯄꯒꯨꯝ ꯇꯧꯔꯦ ꯄꯥꯃꯦꯜ꯫ ꯄꯥꯃꯦꯜꯅ, "ꯑꯩꯅ ꯂꯩꯔꯤꯕꯁꯤ ꯀꯗꯥꯏꯗꯅꯣ? ꯅꯪꯅ ꯀꯅꯥꯅꯣ?" ꯍꯦꯂꯣꯏ ꯑꯇꯣꯝꯕꯤ ꯄꯥꯃꯦꯜꯒꯤ ꯃꯇꯧꯗꯨꯗ ꯊꯃꯣꯏ ꯁꯣꯛꯅ ꯀꯞꯂꯛꯂꯦ꯫ ꯍꯦꯂꯣꯏ ꯑꯇꯣꯝꯕꯤ ꯀꯞꯅ ꯀꯞꯅ, "ꯑꯩ ꯅꯪꯒꯤ ꯂꯥꯡꯂꯦꯟꯅꯦ, ꯑꯩꯕꯨ ꯋꯥꯔꯧꯒꯅꯨ꯫ ꯑꯩꯅ ꯅꯪꯕꯨ ꯅꯨꯡꯁꯤꯔꯕꯁꯨ ꯑꯩꯗꯤ ꯍꯦꯂꯣꯏꯅꯤ, ꯑꯗꯨꯅ ꯏꯕꯥꯅꯤ ꯅꯨꯡꯁꯤꯅꯕ ꯑꯣꯏꯊꯣꯛꯂꯔꯣꯏ꯫" ꯄꯥꯃꯦꯜꯅ ꯍꯦꯂꯣꯏ ꯑꯇꯣꯝꯕꯤ ꯑꯗꯨꯗ ꯌꯦꯡꯂꯒ, "ꯂꯥꯡꯂꯦꯟ, ꯅꯪ ꯇꯥꯏꯕꯪ ꯃꯤ ꯅꯠꯇꯕ?" ꯍꯦꯂꯣꯏ ꯑꯇꯣꯝꯕꯤꯗꯨ ꯄꯥꯃꯦꯜꯒꯤ ꯄꯥꯎꯈꯨꯝ ꯄꯤꯕ ꯅꯪꯍꯧꯗꯦ꯫ ꯃꯆꯦꯅ ꯃꯁꯝ ꯑꯗꯨ ꯐꯣꯏꯗꯨꯅ ꯆꯤꯡꯈ꯭ꯔꯦ, ꯑꯗꯨꯒ ꯑꯃꯨꯛ ꯊꯥꯗꯣꯔꯛꯏ꯫ ꯍꯦꯂꯣꯏ ꯑꯇꯣꯝꯕꯤꯅ, "ꯏꯆꯦ, ꯑꯩꯕꯨꯗꯤ ꯋꯥꯔꯧꯒꯅꯨ꯫" ꯑꯁꯤ ꯍꯥꯏꯔꯝꯂꯒ ꯃꯈꯣꯏ ꯃꯆꯤꯟ ꯃꯅꯥꯎ ꯇꯔꯦꯠꯀꯤ ꯃꯄꯥ ꯑꯗꯨꯕꯨ ꯀꯧꯔꯛꯂꯝꯃꯤ꯫ ꯈꯨꯗꯛꯇ ꯃꯄꯥꯗ ꯍꯦꯂꯣꯏ ꯑꯇꯣꯝꯕꯤꯅ ꯃꯆꯦ ꯑꯁꯤꯒꯤ ꯀꯥ ꯍꯦꯟꯕ ꯃꯥꯒꯤ ꯑꯁꯣꯏꯕ ꯄꯨꯝꯕ ꯂꯣꯏꯅ ꯇꯝꯊꯣꯛꯈ꯭ꯔꯦ꯫ ꯃꯄꯥ ꯑꯗꯨꯗꯤ ꯁꯥꯎꯕꯅ ꯃꯩ ꯍꯧꯔꯦ꯫ ꯃꯇꯝ ꯈꯔ ꯋꯥꯔꯛꯅꯕ ꯍꯥꯏꯗꯨꯅ ꯃꯆꯦ ꯑꯍꯟ ꯑꯗꯨꯕꯨ ꯄꯨꯗꯨꯅ ꯆꯠꯈ꯭ꯔꯦ꯫ ꯄꯥꯃꯦꯜꯅ, "ꯅꯪꯕꯨ ꯑꯩꯒꯤ ꯂꯥꯡꯂꯦꯟꯂꯣ? ꯀꯝꯗꯧꯅ? ꯌꯥꯔꯣꯏ, ꯃꯗꯨ ꯑꯣꯏꯊꯣꯛꯄ ꯌꯥꯔꯣꯏ꯫" ꯍꯦꯂꯣꯏ ꯑꯇꯣꯝꯕꯤ ꯊꯃꯣꯏꯗꯨ ꯈꯥꯝꯖꯤꯟꯕ ꯌꯥꯗ꯭ꯔꯦ꯫ "ꯑꯩꯅ ꯇꯥꯏꯕꯪ ꯃꯤ ꯑꯣꯏꯔꯝꯗꯕꯅ ꯅꯔꯛꯇ ꯇꯤꯟꯕ ꯉꯝꯗ꯭ꯔꯦ꯫ ꯅꯪꯅ ꯑꯩꯕꯨ ꯍꯦꯂꯣꯏꯅꯤ ꯈꯪꯂꯛꯄ ꯃꯤꯀꯨꯞꯇꯨꯗ ꯑꯩꯕꯨ ꯂꯧꯁꯤꯟꯕꯤꯔꯣꯏ ꯈꯪꯏ꯫" ꯄꯥꯃꯦꯜꯅ, "ꯑꯩ ꯅꯪꯕꯨ ꯊꯃꯣꯏ ꯁꯦꯡꯅ ꯅꯨꯡꯁꯤ꯫ ꯑꯩꯅ ꯅꯪꯕꯨ ꯁꯣꯏꯗꯅ ꯂꯧꯁꯤꯟꯒꯅꯤ꯫" ꯊꯦꯡꯂꯕꯁꯨ ꯊꯦꯡꯅ ꯃꯈꯣꯏ ꯑꯅꯤ ꯃꯌꯨꯝ ꯃꯥꯏꯀꯩ ꯇꯝꯂꯛꯂꯤ꯫ ꯄꯥꯃꯦꯜ ꯃꯌꯨꯝ ꯌꯧꯔꯕꯗ ꯃꯆꯜꯕꯨ ꯀꯧꯔꯛꯂꯝꯃꯤ꯫ "ꯊꯥꯖ, ꯏꯕꯨꯡ ꯂꯥꯛꯑꯦ, ꯊꯣꯡ ꯑꯃꯨꯛꯇ ꯍꯥꯡꯂꯛꯑꯣ꯫" ꯃꯕꯨꯡꯒꯤ ꯈꯣꯟꯖꯦꯜ ꯇꯥꯕꯗ ꯊꯥꯖꯗꯣ ꯍꯔꯥꯎꯅ ꯊꯣꯡ ꯍꯥꯡꯂꯛꯏ꯫ ꯊꯥꯖ, "ꯇꯥꯆꯧ, ꯀꯩꯒꯤꯅꯣ ꯑꯁꯨꯛ ꯊꯦꯡꯅ ꯂꯥꯛꯏꯕꯣ? ꯑꯩꯒꯤ ꯀꯔꯤꯃꯠꯇ ꯈꯟꯗ꯭ꯔꯕ꯭ꯔꯣ?" ꯊꯥꯖ ꯀꯞꯅ ꯀꯞꯅ ꯃꯕꯨꯡꯗ ꯀꯣꯟꯁꯤꯜꯂꯛꯏ꯫ ꯄꯥꯃꯦꯜ ꯃꯆꯜꯕꯨ ꯅꯨꯡꯁꯤꯅ ꯊꯦꯝꯖꯤꯟꯕꯤ꯫ "ꯂꯥꯛꯑꯣ, ꯏꯃꯨꯡꯗ ꯆꯪꯂꯁꯤ꯫" ꯊꯥꯖꯅ, "ꯇꯥꯆꯧ, ꯃꯥꯗꯤ ꯀꯅꯥꯅꯣ?" ꯄꯥꯃꯦꯜꯅ, "ꯅꯅꯝꯃꯅꯦ, ꯀꯧꯁꯤꯜꯂꯣ꯫" ꯊꯥꯖ ꯃꯅꯝꯃ ꯑꯗꯨꯕꯨ ꯀꯧꯁꯤꯟꯗꯨꯅ ꯑꯁꯨꯝꯅ ꯍꯦꯂꯣꯏ ꯑꯇꯣꯝꯕꯤ ꯌꯨꯝ ꯑꯗꯨꯒꯤ ꯃꯧ ꯑꯃ ꯑꯣꯏꯗꯨꯅ ꯅꯨꯡꯉꯥꯏ ꯌꯥꯏꯐꯅ ꯄꯥꯟꯈ꯭ꯔꯦ꯫ ꯃꯍꯥꯛ ꯍꯦꯂꯣꯏ ꯑꯃꯅꯤ ꯍꯥꯏꯕ ꯐꯥꯎꯕ ꯀꯥꯎꯗꯨꯅ ꯇꯥꯏꯕꯪ ꯃꯤꯒꯤ ꯃꯒꯨꯟ ꯑꯣꯏꯅ ꯂꯣꯏꯅ ꯆꯦꯟꯈ꯭ꯔꯦ꯫